ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯑꯁꯤ ꯇꯥꯃꯤꯟꯅꯔꯁꯤ꯫ ꯆꯦꯡꯂꯧ ꯍꯦꯟꯕꯤ ꯁꯤꯡꯉꯦ ꯂꯩꯁꯤꯡꯒꯤ ꯃꯅꯨꯡꯗ ꯃꯦꯂꯩ ꯂꯩꯁꯅꯥ ꯂꯩꯔꯥꯡ ꯃꯍꯥꯛꯁꯨ ꯑꯃꯅꯤ꯫ ꯁꯤꯡꯉꯦꯜ ꯃꯇꯣꯜꯅ ꯄꯨꯡꯅ ꯁꯥꯠꯄꯤ ꯂꯩꯅꯤ ꯂꯩꯔꯥꯡ ꯂꯩꯁꯛꯅ ꯊꯣꯏꯅ ꯍꯦꯟꯅ ꯅꯤꯡꯊꯤꯖꯕ ꯇꯥꯔꯕꯁꯨ, ꯂꯩꯔꯥꯡꯒꯤ ꯂꯩꯅꯝꯗꯤ ꯋꯥꯠꯂꯤꯗꯣ꯫ ꯂꯩꯔꯥꯡ ꯂꯩꯅꯝ ꯆꯝꯕ ꯑꯁꯤꯅ ꯀꯔꯤꯒꯨꯝꯕ ꯄꯥꯎꯈꯣꯡ ꯑꯃꯗꯤ ꯀꯕꯣꯛꯂꯩꯒꯤ ꯃꯐꯝꯗ ꯆꯜꯂꯔꯤ꯫ ꯅꯣꯡꯃꯒꯤ ꯅꯨꯃꯤꯠꯅꯤ꯫ ꯊꯥꯕꯨꯝ ꯃꯁꯤꯡ ꯂꯦꯞꯇꯨꯅ ꯂꯩꯔꯕ ꯀꯕꯣꯛꯂꯩꯒꯤ ꯈꯨꯝꯂꯦꯟ ꯃꯪꯂꯥꯟ ꯑꯃꯈꯛꯇ ꯁꯛꯈꯪꯗꯕ ꯀꯅꯥ ꯑꯃ ꯂꯥꯛꯂꯝꯃꯤ꯫ ꯑꯗꯨꯒ ꯁꯛꯈꯪꯗꯕ ꯅꯨꯄꯥ ꯑꯗꯨꯅ ꯃꯈꯨꯠꯇ ꯁꯤꯡꯉꯦꯜ ꯂꯩ ꯃꯦꯂꯩ ꯂꯩꯁꯅꯥ ꯆꯔꯣꯡ ꯑꯃ ꯄꯥꯏꯔꯗꯨꯅ ꯑꯁꯨꯝꯅ ꯍꯥꯏꯔꯝꯃꯤ꯫ ꯁꯤꯡꯉꯦꯜ ꯃꯆꯨꯅ ꯁꯅꯥ ꯑꯍꯤꯡꯕ ꯃꯥꯟꯕ ꯂꯩ, ꯂꯩꯔꯥꯡ ꯀꯣꯂꯣꯏꯅ ꯅꯤꯡꯊꯤꯕ ꯃꯦꯂꯩ ꯂꯩꯁꯅꯥ ꯅꯣꯡꯖꯨꯝꯄꯥꯜ, ꯀꯗꯝꯕ ꯂꯩꯅꯨꯡꯁꯤ꯫ ꯍꯥꯏꯔꯤꯕ ꯁꯤꯡꯉꯦꯜ ꯂꯩꯔꯥꯡꯁꯦ ꯆꯤꯡꯉꯨ ꯑꯩꯒꯤ ꯏꯐꯝꯗ ꯂꯩꯔꯥꯡ ꯑꯍꯦꯟꯕꯅꯤ ꯈꯟꯗꯨꯅ ꯀꯠꯆꯔꯛꯎꯗꯣ꯫ ꯃꯗꯨꯅ ꯅꯪꯒꯤ ꯄꯨꯟꯁꯤꯗ ꯑꯐꯕ ꯅꯨꯡꯉꯥꯏꯕꯕꯨ ꯄꯤꯕꯤꯒꯦ꯫ ꯁꯤꯌꯣꯝꯅꯨꯡꯗ ꯇꯥꯏꯕꯪꯁꯨ ꯃꯔꯨ ꯑꯅꯤ ꯐꯥꯏꯕꯣꯛꯍꯟꯕꯤꯒꯦ꯫ ꯃꯊꯪꯒꯤ ꯑꯌꯨꯛꯅꯤ꯫ ꯀꯕꯣꯛꯂꯩꯅ ꯃꯪꯂꯥꯟꯆꯥꯒꯤ ꯋꯥꯐꯝ ꯑꯗꯨꯃꯛ ꯇꯥꯏꯕꯪꯗ ꯄꯥꯡꯊꯣꯛꯂꯒꯦ ꯅꯤꯡꯗꯨꯅ ꯑꯌꯨꯛ ꯌꯦꯟꯗꯥ ꯑꯗꯨꯗ ꯁꯤꯡꯉꯦꯜ ꯎꯇꯥꯡꯕꯤ ꯃꯍꯥꯛꯄꯨ ꯃꯈꯨꯠꯃꯛꯅ ꯍꯦꯛꯇꯨꯅ ꯃꯄꯨ ꯈꯨꯌꯥꯈꯥꯗ ꯀꯠꯆꯔꯝꯃꯤ꯫ ꯇꯥꯏꯕꯪ ꯁꯦꯝꯕꯤꯕ ꯃꯄꯨ, ꯃꯪꯂꯥꯟꯆꯥꯒꯤ ꯋꯥꯐꯝ ꯑꯗꯨꯅ ꯇꯣꯜꯂꯕꯤ ꯅꯅꯥꯏ ꯑꯩꯒꯤ ꯏꯐꯝꯗ ꯀꯔꯤ ꯄꯥꯎꯈꯣꯝꯕꯨ ꯆꯟꯕꯤꯔꯤꯕ? ꯑꯄꯪꯕ ꯇꯥꯏꯕꯪ ꯑꯣꯏꯕꯅ ꯋꯥꯔꯝ ꯑꯗꯨꯃꯗꯤ ꯈꯪꯖꯕ ꯉꯝꯗ꯭ꯔꯦꯗꯣ꯫ ꯑꯐꯕ, ꯅꯨꯡꯉꯥꯏꯕ ꯑꯣꯏꯕꯗꯨꯗ ꯄꯤꯅꯕꯤꯌꯨ꯫ ꯀꯕꯣꯛꯂꯩꯒꯤ ꯃꯄꯨꯔꯣꯏꯕ ꯆꯥꯎꯔꯦꯟꯁꯨ ꯍꯟꯗꯛꯇꯤ ꯂꯥꯡꯐꯩ ꯆꯠꯄ ꯂꯦꯞꯇꯨꯅ ꯃꯌꯨꯝ ꯑꯗꯨꯗ ꯃꯥꯒꯤ ꯅꯨꯄꯤꯒ ꯄꯨꯟꯅ ꯂꯩꯃꯤꯟꯅꯔꯝꯃꯤ꯫ ꯑꯁꯨꯝꯅ ꯆꯍꯤ 20ꯂꯣꯝꯒꯤ ꯃꯇꯨꯡꯅꯤ꯫ ꯃꯜꯂꯕ ꯌꯨꯝ ꯑꯗꯨꯗꯅꯤ꯫ ꯂꯩꯁꯥ ꯃꯄꯨꯡ ꯐꯥꯔꯕꯤ ꯂꯩꯁꯅꯥꯅ ꯀꯣꯔꯧꯍꯟꯕ ꯃꯍꯥꯛꯀꯤ ꯃꯐꯝꯗ ꯍꯩꯔꯥꯡ ꯂꯩꯔꯥꯡ ꯀꯠꯇꯨꯅ ꯈꯨꯔꯨꯝꯗꯨꯅ ꯂꯩꯔꯤ꯫ ꯇꯥꯟꯖꯥ ꯑꯗꯨꯗ ꯂꯩꯁꯅꯥꯒꯤ ꯃꯃꯥ ꯀꯕꯣꯛꯂꯩꯅ ꯃꯆꯥꯅꯨꯄꯤꯕꯨ ꯌꯦꯡꯗꯨꯅ ꯍꯥꯏꯔꯛꯏ, "ꯏꯃꯥꯒꯤ ꯏꯕꯦꯝꯃ, ꯅꯁꯥꯗꯣ ꯉꯝꯗ꯭ꯔꯕꯗꯤ ꯐꯃꯨꯡꯗ ꯑꯗꯨꯝ ꯂꯩꯕ ꯌꯥꯗꯕ꯭ꯔꯣ? ꯏꯔꯨ ꯑꯃꯨꯛ ꯂꯨꯁꯤꯟꯕꯗꯨꯗ ꯅꯁꯥꯗꯣ ꯍꯦꯟꯅ ꯅꯥꯕ ꯍꯥꯏꯕꯗꯨ ꯑꯣꯏꯈꯤꯅꯤ꯫ ꯏꯃꯥꯅ ꯑꯗꯨꯝ ꯇꯧꯔꯒ ꯌꯥꯕꯗꯨꯕꯣ?" ꯂꯩꯁꯅꯥ ꯇꯞꯅ ꯍꯧꯒꯠꯂꯛꯏ, ꯑꯗꯨꯒ ꯃꯃꯥꯕꯨ ꯌꯦꯡꯗꯨꯅ ꯈꯨꯝꯂꯛꯏ, "ꯐꯃꯨꯡꯗ ꯑꯗꯨꯝ ꯍꯤꯞꯆꯤꯟꯗꯨꯅ ꯂꯩꯕꯗꯣ ꯃꯗꯨꯅ ꯍꯦꯟꯅ ꯋꯥꯏ꯫ ꯑꯗꯨꯒꯤ ꯁꯔꯨꯛ ꯆꯤꯡꯉꯨ ꯃꯍꯥꯛꯀꯤ ꯃꯐꯝꯗ ꯑꯩꯉꯣꯟꯗ ꯅꯥꯔꯤꯕ ꯂꯥꯏꯅꯥ ꯄꯨꯝꯕ ꯑꯁꯦ ꯀꯣꯛꯍꯟꯕꯤꯌꯨ ꯍꯥꯏꯅ ꯅꯤꯖꯔꯤꯕꯅꯤ꯫ ꯃꯁꯤꯅ ꯍꯦꯟꯅ ꯐꯠꯇ꯭ꯔꯅꯤ, ꯏꯃꯥ? ꯏꯆꯥꯒꯤ ꯑꯅꯥꯕꯗꯨꯗꯤ ꯁꯣꯏꯗꯅ ꯐꯒꯅꯤꯗ꯫ ꯏꯃꯥꯅ ꯂꯥꯏ ꯇꯤꯟ ꯈꯨꯔꯨꯝꯍꯟꯗꯨꯅ ꯃꯌꯥꯝ ꯑꯃ ꯍꯣꯠꯅꯔꯤꯕꯁꯤꯗꯤ, ꯌꯦꯡꯂꯤꯕꯁꯤꯗꯤ꯫ ꯏꯃꯥꯁꯦ ꯅꯆꯥꯒꯤ ꯍꯣꯠꯅꯕꯗ ꯌꯥꯝꯅ ꯋꯥꯔꯦꯀꯣ꯫ ꯄꯟꯊꯧ ꯑꯄꯣꯛꯄ ꯃꯍꯥꯛꯇꯨꯗꯪꯒ ꯂꯩꯖꯔꯝꯂꯕꯗꯤ, ꯏꯃꯥ, ꯅꯪ ꯉꯁꯤ ꯌꯧꯅ ꯋꯥꯔꯝꯂꯣꯏꯀꯣ꯫ ꯍꯩ, ꯀꯔꯤꯅꯣ ꯅꯪꯅ ꯍꯥꯏꯔꯤꯕ ꯋꯥꯍꯩꯗꯨꯕꯣ? ꯑꯩꯗꯤ ꯀꯔꯤꯒꯤ ꯋꯥꯒꯗꯧꯔꯤꯕ? ꯀꯩꯁꯨ ꯋꯥꯗꯦ ꯑꯩ꯫ ꯇꯥꯏꯕꯪ ꯄꯥꯜꯕ ꯑꯁꯤꯗ ꯃꯃꯥ ꯃꯄꯥ ꯑꯣꯏꯕꯁꯤꯡꯅ ꯃꯆꯥꯒꯤꯗꯃꯛꯇꯅꯦ ꯇꯧꯕ ꯉꯝꯂꯣꯏꯗꯕ ꯀꯔꯤꯁꯨ ꯂꯩꯇꯦ꯫ ꯏꯆꯥꯒꯤ ꯑꯅꯥꯕ ꯄꯨꯝꯕ ꯑꯁꯤ ꯐꯅꯅꯕꯅꯦ ꯏꯃꯥꯅ ꯍꯣꯠꯅꯔꯤꯕ ꯃꯌꯥꯝꯁꯦ꯫ ꯏꯆꯥ ꯁꯣꯏꯗꯅ ꯅꯥꯕ ꯐꯔꯒꯗꯕꯅꯦ꯫ ꯑꯗꯨ ꯏꯃꯥ, ꯍꯟꯗꯛ ꯃꯔꯛꯁꯦ ꯑꯩꯒꯤ ꯃꯪ ꯌꯥꯝꯅ ꯅꯨꯡꯉꯥꯏꯇꯦ꯫ ꯃꯪꯍꯩꯗꯕ ꯃꯪ ꯀꯌꯥ ꯑꯃꯅꯤ ꯃꯪꯂꯤꯕ꯫ ꯏꯆꯦꯜ ꯑꯁꯤꯗ ꯄꯟꯕ ꯐꯥꯎꯕ ꯀꯤꯖꯩ꯫ ꯑꯃꯔꯣꯝꯗ ꯑꯩꯉꯣꯟꯗ ꯅꯥꯔꯤꯕ ꯂꯥꯏꯅꯥꯁꯦ ꯂꯥꯏ ꯈꯨꯔꯨꯝꯂꯒ ꯆꯕꯥꯟ ꯊꯥꯔꯒ ꯐꯈꯤꯒꯅꯤ ꯍꯥꯏꯕꯗꯤ ꯈꯪꯅꯤꯡꯗ꯭ꯔꯦ ꯑꯩ꯫ ꯀꯔꯤꯒꯤ ꯐꯠꯇꯅꯤ? ꯂꯥꯏ ꯂꯩ ꯍꯥꯏꯕꯁꯦ ꯅꯪ ꯈꯛ ꯀꯥꯎꯒꯅꯨ꯫ ꯃꯍꯥꯛꯅ ꯑꯩꯈꯣꯏ ꯄꯨꯝꯅꯃꯛꯄꯨ ꯁꯦꯝꯕꯤꯔꯤꯕꯅꯤ꯫ ꯐꯔꯦ, ꯅꯪ ꯐꯖꯅ ꯂꯩꯔꯝꯃꯨꯀꯣ꯫ ꯏꯃꯥꯅꯦ ꯑꯋꯥꯡꯗ ꯑꯃꯨꯛꯇ ꯆꯠꯂꯨꯈꯤꯒꯦ꯫ ꯀꯨꯏꯔꯛꯂꯣꯏ, ꯐꯠ ꯍꯦꯛꯇ ꯍꯜꯂꯛꯀꯦ꯫ ꯏꯃꯥꯅ ꯍꯦꯛ ꯍꯜꯂꯛꯄꯒꯅꯦ ꯆꯥꯛꯁꯨ ꯊꯣꯡꯒꯗꯧꯔꯤꯕꯅꯤ꯫ ꯏꯃꯥ ꯆꯠꯂꯦꯀꯣ꯫ ꯑꯁꯨꯝꯅ ꯍꯥꯏꯔꯒ ꯀꯕꯣꯛꯂꯩ ꯊꯣꯛꯈꯤꯔꯝꯃꯤ꯫ ꯂꯩꯁꯅꯥꯅ ꯃꯕꯨꯛꯅꯤꯡꯗ ꯈꯜꯍꯧꯏ, "ꯏꯃꯥꯁꯦ ꯃꯆꯥ ꯑꯩꯒꯤꯗꯃꯛꯇ ꯍꯣꯠꯅꯕꯗ ꯌꯥꯝꯅ ꯋꯥꯖꯔꯦꯀꯣ꯫ ꯏꯃꯥ, ꯅꯪꯒꯤ ꯈꯟꯕꯗ ꯑꯩꯁꯦ ꯑꯅꯥꯕ ꯍꯥꯏꯕꯗꯨ ꯑꯣꯏꯅꯤꯡꯗ꯭ꯔꯦ꯫" ꯀꯕꯣꯛꯂꯩ ꯌꯦꯅꯈꯥ ꯑꯗꯨꯗ ꯐꯝꯗꯨꯅ ꯂꯩꯔꯤ꯫ ꯃꯍꯥꯛꯀꯤ ꯊꯃꯣꯏꯅ ꯌꯥꯝꯅ ꯄꯥꯈꯠꯆꯕ ꯑꯃꯁꯨ ꯂꯩꯔꯝꯃꯤ, ꯃꯗꯨꯗꯤ ꯃꯍꯥꯛꯀꯤ ꯃꯆꯥꯅꯨꯄꯤ ꯂꯩꯁꯅꯥꯅ ꯅꯥꯔꯤꯕ ꯂꯥꯏꯅꯥꯒꯤ ꯂꯥꯏꯑꯣꯡ ꯑꯁꯤꯃꯛ ꯃꯍꯥꯛꯀꯤ ꯃꯄꯨꯔꯣꯏꯕ ꯆꯥꯎꯔꯦꯟꯗꯁꯨ ꯅꯥꯈꯤ꯫ ꯂꯥꯌꯦꯡꯕ ꯉꯝꯗꯅ ꯑꯗꯨꯃꯛ ꯁꯤꯈꯤꯕꯅꯤ꯫ ꯃꯄꯨꯔꯣꯏꯕꯒꯤ ꯃꯇꯨꯡ ꯏꯟꯗꯨꯅ ꯃꯆꯥꯅꯨꯄꯤ ꯑꯁꯤꯁꯨ ꯆꯠꯈꯤꯒꯗ꯭ꯔꯥ ꯍꯥꯏꯅ ꯄꯥꯈꯠꯆꯔꯤꯕꯅꯤ꯫ ꯀꯕꯣꯛꯂꯩ ꯃꯇꯝꯗꯨ ꯅꯤꯡꯁꯤꯡꯂꯛꯂꯝꯃꯤ꯫ ꯆꯥꯎꯔꯦꯟꯅ ꯑꯅꯥ ꯂꯥꯏꯑꯣꯡ ꯈꯪꯗꯅ ꯐꯃꯨꯡ ꯑꯗꯨꯗ ꯌꯥꯇꯥꯗꯨꯅ ꯂꯩꯔꯝꯃꯤ꯫ ꯃꯤꯄꯥꯏ ꯆꯥꯎꯕꯤ ꯀꯕꯣꯛꯂꯩꯅ ꯐꯃꯨꯡ ꯑꯗꯨꯒꯤ ꯅꯥꯀꯟꯗ ꯃꯅꯪꯒꯟ ꯑꯗꯨꯅ ꯃꯆꯥꯅꯨꯄꯤ ꯄꯤꯁꯛ ꯑꯗꯨꯕꯨ ꯅꯥꯍꯣꯡ ꯑꯃꯗ ꯄꯣꯗꯨꯅ ꯐꯝꯂꯤ꯫ ꯃꯄꯨꯔꯣꯏꯕꯒꯤ ꯁꯦꯕꯥꯕꯨ ꯇꯧꯕꯤꯔꯤ꯫ "ꯁꯤ ꯀꯔꯤꯁꯨ ꯇꯧꯔꯣꯏꯁꯦ꯫ ꯃꯈꯣꯏ ꯃꯄꯥꯅ ꯍꯦꯟꯅ ꯄꯥꯡꯈꯟꯗ ꯈꯟꯖꯤꯟꯈꯤꯕꯁꯤꯅ꯫ ꯅꯠꯇꯦ, ꯅꯆꯥꯅꯨꯄꯤ ꯑꯁꯤꯕꯨ ꯅꯨꯡꯁꯤꯗ꯭ꯔꯕꯔꯣ?" ꯆꯥꯎꯔꯦꯟꯅ ꯇꯞꯅ ꯈꯨꯝꯂꯛꯏ, "ꯀꯕꯣꯛꯂꯩ, ꯑꯩ ꯑꯁꯦ ꯀꯨꯏꯅ ꯍꯤꯡꯒꯅꯤ ꯍꯥꯏꯕ ꯊꯥꯖꯗ꯭ꯔꯦꯅꯦꯍꯦ꯫ ꯑꯗꯣ ꯑꯩ ꯋꯥꯐꯝ ꯈꯔ ꯍꯥꯏꯔꯝꯒꯦ꯫ ꯑꯩꯅ ꯌꯥꯝꯅ ꯆꯤꯡꯅꯕ ꯋꯥꯐꯝ ꯈꯔ ꯂꯩꯔꯤ꯫ ꯏꯆꯥꯅꯨꯄꯤ ꯄꯤꯛꯂꯤꯕꯤ ꯂꯩꯁꯅꯥ ꯑꯁꯦ ꯅꯪꯅ ꯂꯨꯅ ꯇꯧꯕꯤꯔꯛꯎꯀꯣ꯫ ꯏꯆꯥꯅꯨꯄꯤ ꯑꯁꯤꯒꯤ ꯍꯥꯛꯇꯛꯇ ꯀꯔꯤꯒꯨꯝꯕ ꯐꯤꯕꯝ ꯑꯃꯗꯤ ꯁꯣꯏꯗꯅ ꯑꯣꯏꯔꯛꯀꯗꯧꯔꯤ꯫ ꯑꯩꯅ ꯆꯤꯡꯅꯔꯤꯕ ꯑꯁꯤꯅ ꯅꯆꯥꯒ ꯁꯛ ꯃꯥꯟꯅꯕꯤ ꯀꯅꯥ ꯑꯃ ꯇꯥꯏꯕꯪꯗ ꯑꯃꯨꯛ ꯂꯥꯛꯀꯗ꯭ꯔꯥ ꯑꯁꯤꯅꯤ꯫ ꯑꯩꯒꯤ ꯃꯪꯗ ꯏꯆꯥ ꯑꯅꯤ ꯁꯨꯅ ꯇꯣꯏꯅ ꯎꯏ, ꯑꯃꯗꯤ ꯏꯆꯥ ꯂꯩꯁꯅꯥꯅꯤ, ꯑꯃꯗꯨꯗꯤ ꯀꯅꯥꯅꯣ ꯍꯥꯏꯕ ꯈꯪꯗꯦ꯫ ꯑꯗꯨꯕꯨ ꯏꯆꯥ ꯂꯩꯁꯅꯥꯒꯗꯤ ꯁꯛ ꯆꯞ ꯃꯥꯟꯅꯩꯅꯦ꯫ ꯋꯥꯈꯜꯗꯨꯅ ꯄꯪꯈꯟꯗ ꯈꯟꯖꯤꯟꯕꯗꯨꯗ ꯇꯧꯔꯤꯕꯅꯤ꯫ ꯉꯥꯏꯍꯥꯛꯇ ꯇꯨꯃꯤꯟꯅ ꯂꯩꯌꯨ, ꯀꯩꯗꯧꯒꯦ? ꯇꯥꯏꯕꯪꯄꯥꯟꯗ ꯁꯛ ꯃꯥꯟꯅꯕ ꯑꯅꯤ ꯁꯨꯅ ꯂꯩꯕꯁꯦ ꯑꯇꯥꯡꯕꯅꯤ꯫ ꯀꯗꯥꯏꯗꯒꯤ ꯏꯆꯥꯒ ꯃꯥꯟꯅꯕꯅꯣ? ꯃꯗꯣ ꯅꯠꯇ ꯅꯠꯇꯕ ꯋꯥꯈꯜꯅꯤ꯫ ꯑꯩꯅ ꯍꯥꯏꯔꯤꯕꯁꯦ ꯊꯥꯖꯧ꯫ ꯑꯩꯒꯤ ꯄꯨꯟꯁꯤꯗꯤ ꯉꯁꯤ ꯍꯌꯦꯡ ꯇꯝꯕ ꯉꯝꯕ ꯅꯠꯇ꯭ꯔꯦ꯫ ꯍꯣꯜꯂꯤꯕ ꯁꯣꯔ ꯑꯁꯤ ꯐꯥꯎꯕ ꯃꯅꯤꯡ ꯇꯝꯅ ꯍꯣꯟꯕ ꯉꯝꯗ꯭ꯔꯦ꯫ ꯑꯗꯨꯕꯨ ꯅꯪ ꯑꯃꯗꯤ ꯄꯤꯛꯂꯤꯕ ꯏꯆꯥꯁꯤꯒꯤ ꯈꯟꯕꯗ ꯑꯩ ꯁꯤꯕ ꯉꯝꯗ꯭ꯔꯦꯅꯦꯍꯦ꯫ ꯆꯥꯎꯔꯦꯟꯁꯨ ꯀꯞꯄꯤ, ꯀꯕꯣꯛꯂꯩꯁꯨ ꯀꯞꯆꯩ, ꯑꯗꯨꯕꯨ ꯃꯄꯨꯔꯣꯏꯕꯒꯤ ꯃꯄꯨꯛꯅꯤꯡꯕꯨ ꯊꯦꯝꯖꯤꯟꯕꯤꯔꯤ꯫ ꯅꯣꯡꯃ ꯏꯈꯪ ꯈꯪꯍꯧꯗꯅ ꯃꯤꯀꯨꯞ ꯑꯃꯗ ꯆꯥꯎꯔꯦꯟꯗꯨ ꯄꯨꯟꯁꯤꯒꯤ ꯑꯔꯣꯏꯕ ꯌꯥꯍꯤꯞ ꯇꯥꯟꯈꯤꯔꯝꯃꯤ꯫ ꯀꯕꯣꯛꯂꯩꯅ ꯃꯄꯨꯔꯣꯏꯕꯒꯤ ꯑꯁꯤꯕ ꯍꯛꯆꯥꯡ ꯑꯗꯨꯕꯨ ꯀꯣꯟꯗꯨꯅ ꯑꯣꯟꯅ ꯊꯣꯏꯅ ꯀꯞꯆꯔꯝꯃꯤ꯫ ꯄꯤꯛꯂꯤꯕ ꯏꯆꯥ ꯑꯁꯤꯒ ꯑꯩꯍꯥꯛ ꯏꯊꯟꯗ ꯊꯝꯂꯝꯂꯒ ꯅꯪꯕꯨ ꯀꯗꯥꯏꯗ ꯆꯠꯂꯕꯅꯣ? ꯆꯠꯈꯤꯕ ꯌꯥꯔꯣꯏ꯫ ꯅꯍꯥꯛ ꯌꯥꯎꯗꯅ ꯄꯤꯛꯂꯤꯕ ꯏꯆꯥ ꯑꯁꯤꯕꯨ ꯑꯩꯅ ꯀꯔꯝꯅ ꯌꯣꯛꯂꯛꯀꯗꯧꯔꯤꯕꯅꯣ? ꯄꯨꯟꯁꯤꯒꯤ ꯇꯨꯝꯗꯨꯅ ꯂꯩꯈꯤꯒꯦ ꯈꯜꯂꯤꯕꯗꯣ ꯑꯣꯟꯅꯔꯦ꯫ ꯏꯃꯥ ꯏꯆꯥꯒꯤ ꯅꯥꯛꯇ ꯍꯜꯂꯛꯈꯨꯑꯣ, ꯑꯃꯨꯛꯇ ꯍꯜꯂꯛꯈꯨꯑꯣ꯫ ꯀꯕꯣꯛꯂꯩ ꯍꯧꯈ꯭ꯔꯕ ꯄꯨꯟꯁꯤꯒꯤ ꯇꯥꯡꯀꯛ ꯃꯇꯦꯛ ꯑꯗꯨꯕꯨ ꯅꯤꯡꯁꯤꯡꯗꯨꯅ ꯃꯃꯤꯠꯇꯒꯤ ꯃꯄꯤ ꯇꯥꯅ ꯀꯞꯆꯔꯝꯃꯤ꯫ ꯏꯃꯨꯡꯗ ꯑꯃꯨꯛ ꯆꯪꯂꯛꯇꯨꯅ ꯃꯆꯥꯅꯨꯄꯤꯕꯨ ꯌꯦꯡꯗꯨꯅ ꯍꯥꯏꯔꯛꯏ, "ꯏꯃꯥꯒꯤ ꯏꯕꯦꯝꯃ, ꯅꯪꯗꯤ ꯏꯃꯥꯕꯨ ꯊꯥꯗꯣꯛꯇꯨꯅ ꯃꯐꯝ ꯀꯩꯗꯁꯨ ꯆꯠꯈꯤꯒꯅꯨꯀꯣ꯫ ꯅꯍꯥꯛꯅ ꯑꯃꯨꯛ ꯆꯠꯈ꯭ꯔꯕꯗꯤ ꯅꯃꯥ ꯑꯩꯗꯤ ꯑꯉꯥꯎꯕꯤ ꯍꯥꯏꯕꯗꯣ ꯁꯣꯏꯗꯅ ꯑꯣꯏꯈ꯭ꯔꯒꯅꯤ꯫ ꯑꯩ ꯏꯆꯥꯒ ꯀꯥꯏꯅꯕ ꯉꯝꯂꯣꯏꯌꯦ꯫" ꯂꯩꯁꯅꯥꯅ ꯈꯨꯝꯂꯛꯏ, "ꯏꯃꯥ, ꯏꯃꯥꯕꯨ ꯊꯥꯗꯣꯛꯇꯨꯅ ꯅꯆꯥ ꯑꯩ ꯃꯐꯝ ꯀꯩꯗꯁꯨ ꯆꯠꯂꯣꯏ꯫ ꯏꯃꯥꯕꯨ ꯀꯩꯗꯧꯔꯒꯦ? ꯅꯍꯥꯟ ꯃꯈꯩ ꯍꯥꯏꯗꯕ ꯋꯥ ꯃꯌꯥꯝ ꯑꯃ ꯍꯥꯏꯔꯤꯕꯗꯤ? ꯉꯁꯤꯗꯤ ꯂꯥꯏꯑꯣꯏꯈ꯭ꯔꯕ ꯅꯄꯥꯕꯨꯡꯗꯣ ꯌꯥꯝꯅ ꯅꯤꯡꯁꯤꯡꯂꯛꯏ꯫ ꯃꯍꯥꯛꯅꯅꯦ, ꯏꯆꯥꯕꯨ ꯂꯨꯅ ꯆꯥꯟꯅ ꯇꯧꯕꯤꯔꯛꯎ ꯍꯥꯏꯅ ꯆꯦꯛꯁꯤꯟꯅ ꯁꯤꯟꯅꯔꯝꯕꯅꯤ꯫ ꯑꯗꯨꯕꯨ ꯑꯣꯏꯔꯤꯕ ꯃꯇꯧꯁꯤꯗ ꯏꯃꯥꯅ ꯏꯆꯥꯕꯨ ꯂꯨꯅ ꯊꯝꯕꯤꯕ ꯉꯝꯗ꯭ꯔꯦ꯫ ꯏꯆꯥꯗ ꯅꯥꯔꯤꯕ ꯂꯥꯏꯅꯥ ꯑꯁꯤꯕꯨ ꯐꯅꯕ ꯂꯥꯌꯦꯡꯕꯤꯕ ꯏꯃꯥ ꯉꯝꯗ꯭ꯔꯦ꯫ ꯏꯃꯥ, ꯅꯆꯥ ꯑꯩꯒꯤ ꯑꯅꯥꯕꯁꯤꯗꯤ ꯀꯔꯤꯁꯨ ꯊꯣꯏꯅ ꯍꯦꯟꯅ ꯂꯨꯕ ꯑꯅꯥꯕ ꯅꯠꯇꯦ꯫ ꯁꯣꯏꯗꯅ ꯐꯈ꯭ꯔꯒꯅꯤꯗ꯫ ꯃꯁꯤꯒꯤ ꯑꯃꯨꯛ ꯋꯥꯔꯨꯕ ꯍꯧꯅꯗꯦ꯫ ꯑꯗꯨꯒꯤ ꯁꯔꯨꯛ ꯅꯆꯥ ꯑꯩ ꯀꯔꯤꯒꯨꯝꯕ ꯋꯥꯐꯝ ꯑꯃ ꯍꯥꯏꯖꯒꯦ꯫ ꯍꯥꯏꯌꯨ, ꯏꯆꯥꯅ ꯍꯥꯏꯅꯤꯡꯂꯤꯕ ꯄꯨꯝꯕꯗꯣ ꯂꯣꯏꯅ ꯁꯦꯡꯅ ꯍꯥꯏꯌꯨ꯫ ꯅꯆꯥ ꯑꯩꯒꯤ ꯃꯪꯂꯥꯟꯗ ꯇꯣꯏꯅ ꯁꯛꯈꯪꯗꯕ ꯀꯅꯥꯒꯨꯝꯕꯤ ꯑꯃ ꯇꯣꯏꯅ ꯎꯏ꯫ ꯃꯍꯥꯛꯇꯣ ꯑꯩꯒꯁꯨ ꯌꯦꯡꯂꯧ ꯁꯛ ꯆꯞ ꯃꯥꯟꯅꯩ꯫ ꯃꯍꯥꯛ ꯀꯗꯥꯏꯗꯒꯤꯅꯣ ꯍꯥꯏꯕꯗꯤ ꯑꯩ ꯈꯪꯗꯦ꯫ ꯑꯗꯣ ꯑꯩꯅ ꯏꯃꯥꯗ ꯍꯪꯅꯤꯡꯂꯤꯕꯁꯤꯅ, ꯑꯩꯁꯦ ꯐꯥꯏꯕꯣꯛꯂꯥ? ꯀꯅꯥꯒꯨꯝꯕꯤ ꯑꯃꯒ ꯐꯥꯏꯕꯣꯛ ꯄꯣꯛꯃꯤꯟꯅꯈꯤꯕ꯭ꯔꯥ? ꯀꯔꯤꯅꯣ ꯅꯪꯅ ꯍꯥꯏꯔꯤꯕ ꯋꯥꯐꯝ ꯑꯗꯨꯕꯨ? ꯀꯗꯥꯏꯗꯒꯤ ꯏꯆꯥ ꯐꯥꯏꯕꯣꯛꯅꯣ? ꯅꯃꯥ ꯅꯄꯥ ꯑꯩꯈꯣꯏꯒꯤꯗꯤ ꯏꯆꯥ ꯅꯍꯥꯛ ꯅꯊꯟꯇꯅꯤ꯫ ꯀꯗꯣꯝꯗꯒꯤ ꯈꯜꯂꯛꯂꯤꯕ ꯋꯥꯈꯜꯅꯣ ꯃꯗꯨꯅ? ꯐꯔꯦ ꯑꯗꯨꯗꯤ ꯏꯃꯥ, ꯃꯁꯦ ꯑꯩꯒꯤ ꯋꯥꯈꯜꯅ ꯁꯥꯒꯠꯄꯅꯤ ꯍꯥꯏꯅ ꯈꯜꯂꯒꯦ꯫ ꯑꯩꯅ ꯁꯨꯝ ꯈꯟꯕꯒꯤ ꯋꯥꯅꯤ꯫ ꯅꯄꯥꯕꯨꯡꯅ ꯂꯩꯔꯤꯉꯩ ꯃꯇꯝꯗꯁꯨ ꯉꯁꯤ ꯅꯪꯅ ꯍꯥꯏꯔꯤꯕ ꯋꯥꯐꯝ ꯑꯁꯤꯒꯨꯝꯅ ꯍꯥꯏꯔꯝꯃꯤ꯫ ꯅꯄꯥꯗ ꯅꯥꯈꯤꯕ ꯂꯥꯏꯅꯥ ꯑꯗꯨꯒ ꯅꯪꯉꯣꯟꯗ ꯅꯥꯔꯤꯕ ꯂꯥꯏꯅꯥ ꯑꯁꯤꯒꯁꯨ ꯆꯞ ꯃꯥꯟꯅꯩ꯫ ꯃꯥꯟꯅꯕ ꯃꯑꯣꯡ ꯀꯌꯥ ꯑꯁꯤꯅ ꯑꯩꯒꯤ ꯊꯃꯣꯏꯗ ꯍꯦꯟꯅ ꯆꯤꯡꯅꯕ ꯍꯥꯏꯕꯗꯣ ꯐꯥꯎꯍꯜꯂꯤ꯫ ꯄꯣꯊꯥꯔꯣ, ꯄꯣꯊꯥꯔꯣ, ꯏꯃꯥꯅꯦ ꯆꯥꯛ ꯊꯣꯡꯕꯤꯔꯨꯔꯒꯦ꯫ ꯍꯟꯗꯛ ꯃꯔꯛ ꯑꯁꯤꯗꯤ ꯀꯕꯣꯛꯂꯩꯁꯨ ꯃꯥꯒꯤ ꯋꯥꯈꯜꯗ ꯅꯠꯇ ꯅꯠꯇꯕ ꯀꯌꯥ ꯑꯃ ꯈꯟꯖꯤꯟꯗꯨꯅ ꯃꯥꯒꯤ ꯋꯥꯈꯜꯗꯨ ꯍꯦꯟꯅ ꯋꯥꯕ ꯍꯥꯏꯕꯗꯨ ꯑꯣꯏꯔꯝꯃꯤ꯫ ꯀꯕꯣꯛꯂꯩ ꯆꯥꯔꯦ ꯆꯥꯐꯝ ꯈꯪꯗ꯭ꯔꯦ, ꯇꯨꯝꯂꯕꯁꯨ ꯃꯃꯤꯠꯇꯨ ꯀꯛꯂꯥ ꯑꯃꯠꯇ ꯎꯏꯁꯤꯟꯕ ꯌꯥꯔꯝꯗꯦ꯫ ꯑꯍꯤꯡ ꯑꯃꯅꯤ, ꯏꯆꯤꯛ ꯍꯨꯟꯕ ꯂꯥꯏꯔꯦꯝꯕꯤ ꯃꯍꯥꯛꯅ ꯀꯕꯣꯛꯂꯩꯕꯨ ꯅꯥꯎꯊꯦꯝꯕꯤꯔꯝꯃꯤ꯫ ꯀꯕꯣꯛꯂꯩꯒꯤ ꯃꯪꯂꯥꯟꯗ ꯁꯛꯈꯪꯗꯕ ꯀꯅꯥꯒꯨꯝꯕ ꯑꯃ ꯂꯥꯛꯂꯝꯃꯤ꯫ ꯉꯁꯤ ꯃꯍꯥꯛꯀꯤ ꯃꯪꯂꯥꯟꯗ ꯂꯥꯛꯂꯤꯕ ꯃꯤꯁꯛ ꯑꯁꯤ ꯑꯗꯨꯉꯩ ꯆꯍꯤ 20ꯒꯤ ꯃꯃꯥꯡꯗ ꯃꯍꯥꯛꯅ ꯊꯥ ꯂꯦꯞꯇꯨꯅ ꯂꯩꯔꯤꯉꯩ ꯃꯇꯝꯗ ꯃꯪꯂꯥꯟꯗ ꯎꯈꯤꯕ ꯁꯛꯇꯝ ꯃꯤꯁꯛ ꯑꯗꯨꯃꯛꯅꯤ꯫ ꯁꯛꯈꯪꯗꯕ ꯅꯨꯄꯥ ꯑꯗꯨꯅ ꯑꯃꯨꯛ ꯑꯁꯨꯝꯅ ꯍꯥꯏꯔꯛꯏ, "ꯁꯤꯡꯉꯦ ꯂꯩꯈꯣꯛꯅ ꯈꯨꯕꯣꯝ ꯇꯣꯡꯁꯥ ꯃꯥꯟꯕ ꯂꯩ꯫ ꯁꯤꯡꯉꯦꯜ ꯃꯔꯣꯡꯅ 11 ꯂꯣꯡꯕ ꯂꯩ꯫ ꯆꯤꯡꯒꯤ ꯍꯧꯅꯨꯕꯤꯅ ꯂꯝꯖꯤꯡꯕ ꯂꯩ꯫ ꯂꯣꯏꯕꯤ ꯎꯇꯣꯜ ꯐꯩꯔꯥꯗ ꯌꯥꯇꯥꯕꯤ ꯂꯩ꯫ ꯁꯤꯡꯉꯦꯜ ꯂꯩ ꯅꯤꯡꯊꯤꯕꯤꯅꯤꯗꯣ꯫ ꯂꯩꯔꯥꯡ ꯃꯍꯥꯛꯀꯤ ꯄꯨꯟꯁꯤꯒꯨꯝ ꯃꯥꯂꯪ ꯏꯄꯣꯝ ꯊꯛꯇ ꯅꯪꯒꯤ ꯅꯁꯥꯒꯤ ꯊꯋꯥꯏꯁꯨ ꯑꯔꯦꯝꯕꯗ ꯀꯦꯟꯗꯨꯅ ꯃꯥꯡꯕ ꯇꯥꯔꯦꯗꯣ꯫ ꯄꯨꯟꯁꯤ ꯅꯣꯡꯗꯝꯅꯤ ꯈꯟꯗꯣꯛꯂꯣ, ꯅꯪꯒꯤ ꯅꯔꯥꯏꯕꯛꯅꯤ ꯃꯁꯤ ꯄꯨꯝꯕ꯫ ꯑꯗꯨꯕꯨ ꯁꯤꯡꯉꯦꯜ ꯃꯔꯣꯡ ꯌꯥꯝꯕ ꯂꯩꯅꯤ, ꯂꯩꯈꯣꯛꯇ ꯃꯔꯣꯡ ꯑꯃꯗꯤ ꯁꯣꯏꯗꯅ ꯂꯩꯍꯧꯈꯤꯒꯅꯤ꯫" ꯑꯁꯨꯝꯅ ꯍꯥꯏꯔꯝꯂꯒ ꯁꯛꯈꯪꯗꯕ ꯅꯨꯄꯥꯗꯨ ꯃꯥꯡꯈꯤꯔꯝꯃꯤ꯫ ꯅꯣꯡꯃꯒꯤ ꯃꯇꯝ ꯑꯗꯨꯗ ꯁꯤꯡꯉꯦꯜ ꯅꯣꯡꯖꯨꯝꯄꯥꯜ ꯃꯍꯥꯛꯁꯨ ꯆꯤꯡꯉꯨ ꯃꯐꯝꯗ ꯀꯠꯆꯔꯨꯕ ꯃꯇꯨꯡꯗ, ꯅꯧꯅ ꯇꯥꯏꯕꯪꯗ ꯐꯥꯎꯔꯛꯈꯤꯕ ꯃꯆꯥꯅꯨꯄꯤ ꯑꯗꯨꯒꯤ ꯃꯃꯤꯡꯕꯨ ꯁꯤꯡꯉꯦꯜ ꯀꯣꯂꯣꯏ ꯂꯧꯔꯒ ꯂꯩꯁꯅꯥ ꯍꯥꯏꯅ ꯅꯨꯡꯁꯤꯅ ꯊꯣꯟꯖꯈꯤꯕꯅꯤ꯫ ꯀꯕꯣꯛꯂꯩꯅ ꯃꯪꯂꯤꯕ ꯃꯪꯂꯥꯟ ꯑꯗꯨꯒ ꯍꯦꯛ ꯊꯪꯅꯕꯗ ꯃꯪꯂꯥꯟ ꯑꯃꯁꯨ ꯑꯃꯨꯛ ꯃꯪꯂꯛꯂꯝꯃꯤ꯫ ꯃꯪꯂꯥꯟ ꯑꯗꯨꯗ ꯃꯆꯥꯅꯨꯄꯤ ꯂꯩꯁꯅꯥꯅ ꯃꯥꯡ ꯊꯥꯗꯨꯅ ꯃꯍꯥꯛꯅ ꯇꯨꯡ ꯏꯟꯅꯗꯨꯅ ꯇꯥꯝꯅ ꯁꯟꯗꯣꯛꯈ꯭ꯔꯤꯕ ꯑꯍꯥꯡꯕ ꯂꯝꯍꯥꯡ ꯑꯃꯗ ꯄꯨꯗꯨꯅ ꯆꯠꯂꯝꯃꯤ꯫ ꯀꯕꯣꯛꯂꯩꯅ ꯃꯐꯝ ꯑꯗꯨꯕꯨ ꯌꯦꯡꯗꯨꯅ ꯋꯥꯈꯜꯗ ꯈꯜꯂꯤ, "ꯏꯆꯥꯅꯨꯄꯤꯅ ꯑꯩꯕꯨ ꯄꯨꯗꯨꯅ ꯆꯠꯂꯤꯕ ꯃꯐꯝ ꯑꯁꯤꯕꯨ ꯀꯗꯥꯏꯗꯅꯣ? ꯃꯥꯡꯗ ꯎꯈ꯭ꯔꯤꯕ ꯃꯐꯝ ꯑꯁꯤꯗ ꯃꯤꯠꯁꯤꯅ ꯌꯦꯡꯕꯗ ꯂꯣꯏꯕ ꯉꯝꯗ꯭ꯔꯦ꯫ ꯑꯍꯥꯡꯕ ꯃꯐꯝ ꯑꯁꯦ ꯑꯩꯅ ꯃꯃꯥꯡꯗ ꯑꯃꯨꯛꯇꯁꯨ ꯆꯠꯈꯤꯗ꯭ꯔꯤ꯫" ꯀꯕꯣꯛꯂꯩꯅ ꯃꯆꯥꯅꯨꯄꯤꯗ ꯑꯃꯨꯛ ꯍꯪꯂꯛꯏ, "ꯏꯃꯥꯒꯤ ꯏꯕꯦꯝꯃ ꯂꯩꯁꯅꯥ, ꯅꯪꯅ ꯏꯃꯥꯕꯨ ꯄꯨꯗꯨꯅ ꯆꯠꯂꯤꯕꯁꯤꯕꯨ ꯀꯗꯥꯏꯗꯅꯣ? ꯏꯃꯥꯗꯤ ꯂꯝꯕꯤꯁꯦ ꯂꯝꯃꯨꯛꯅꯔꯦ꯫ ꯃꯐꯝ ꯑꯁꯤꯕꯨ ꯂꯝꯂꯦꯟ ꯀꯔꯤ ꯀꯣꯂꯣꯏꯕꯒꯦ?" ꯂꯩꯁꯅꯥꯅ ꯈꯨꯝꯂꯛꯏ, "ꯏꯃꯥ, ꯉꯁꯤ ꯅꯆꯥ ꯑꯩꯅ ꯏꯃꯥꯕꯨ ꯄꯨꯗꯨꯅ ꯆꯠꯂꯤꯕ ꯃꯐꯝꯁꯦ ꯆꯤꯡꯒꯤ ꯂꯝ ꯑꯃ ꯌꯧꯅꯕ ꯆꯠꯂꯤꯕꯅꯤ꯫ ꯃꯐꯝ ꯑꯗꯨ ꯇꯝꯅ ꯏꯃꯥꯕꯨ ꯄꯨꯗꯨꯅ ꯆꯠꯄꯅꯤ꯫ ꯂꯝꯕꯤ ꯑꯁꯦ ꯂꯝꯃꯨꯛꯅꯕ ꯂꯝꯕꯤ ꯅꯠꯇꯦ꯫ ꯍꯌꯦꯡ ꯇꯨꯡꯗ ꯏꯃꯥꯅ ꯑꯃꯨꯛ ꯁꯣꯏꯗꯅ ꯆꯠꯀꯗꯕ ꯂꯝꯕꯤꯅꯤ꯫ ꯂꯝꯕꯤ ꯑꯁꯤꯕꯨ ꯅꯆꯥ ꯑꯩꯅ ꯃꯥꯡꯖꯧꯅ ꯍꯥꯟꯅ ꯇꯥꯛꯂꯝꯕꯅꯤ꯫ ꯏꯃꯥ, ꯃꯐꯝ ꯑꯁꯤꯗ ꯅꯪ ꯁꯣꯏꯗꯅ ꯑꯃꯨꯛ ꯆꯠꯂꯨꯀꯣ꯫" ꯀꯕꯣꯛꯂꯩꯅ ꯉꯛꯆꯥꯟꯅꯅ ꯍꯥꯏꯔꯛꯏ, "ꯍꯌꯦꯡ ꯇꯨꯡꯗ ꯑꯩꯅ ꯑꯃꯨꯛ ꯁꯣꯏꯗꯅ ꯆꯠꯂꯛꯀꯗꯕ ꯂꯝꯕꯤꯅꯤ ꯍꯥꯏꯕ? ꯆꯤꯡꯒꯤ ꯂꯝ ꯑꯗꯨꯗꯅ ꯀꯅꯥ ꯂꯩꯕ? ꯏꯃꯥꯕꯨ ꯀꯔꯤꯒꯤ ꯃꯐꯝꯗꯨꯗ ꯄꯨꯔꯤꯕ? ꯏꯆꯦ, ꯑꯁꯦꯡꯕ ꯄꯨꯝꯕꯗꯣ ꯑꯩꯉꯣꯟꯗ ꯂꯣꯏꯅ ꯍꯥꯏꯌꯨ꯫ ꯇꯪꯂꯒ ꯄꯣꯠꯀꯤ ꯃꯍꯥꯎ ꯈꯪꯒꯅꯤ꯫ ꯆꯠꯂꯒ ꯌꯥꯡꯗꯧ ꯂꯝꯕꯤꯒꯤ ꯄꯟꯊꯨꯡꯐꯝꯁꯨ ꯐꯪꯕꯅꯤ꯫ ꯄꯟꯊꯨꯡꯐꯝ ꯑꯗꯨꯗ ꯀꯔꯤ ꯂꯩꯕꯒꯦ ꯍꯥꯏꯕꯗꯣ ꯃꯐꯝꯗꯨ ꯌꯧꯔꯒ ꯁꯣꯏꯗꯅ ꯈꯪꯂꯒꯅꯤ꯫ ꯏꯃꯥ, ꯏꯃꯥꯕꯨ ꯂꯝꯕꯤ ꯂꯝꯁꯥꯡ ꯆꯠꯄ ꯑꯁꯦ ꯌꯥꯝꯅ ꯋꯥꯔꯕ꯭ꯔꯥꯅꯦ? ꯋꯥꯗꯦ꯫ ꯏꯆꯥꯅ ꯂꯝꯖꯤꯡꯕ ꯈꯣꯡꯆꯠꯄꯨ ꯀꯔꯤꯒꯤ ꯋꯥꯔꯨꯒꯅꯤ ꯍꯥꯏꯕꯒꯦ? ꯐꯔꯦ, ꯏꯃꯥꯁꯨ ꯄꯟꯊꯨꯡꯐꯝ ꯑꯗꯣ ꯃꯗꯨ ꯇꯝꯅ ꯆꯠꯂꯒꯦ꯫ ꯃꯐꯝꯗꯨꯗ ꯀꯔꯤ ꯂꯩꯔꯝꯒꯗꯕꯒꯦ ꯍꯥꯏꯕꯗꯣ ꯑꯩꯒꯤ ꯊꯃꯣꯏꯁꯤꯅ ꯌꯥꯝꯅ ꯈꯪꯅꯤꯡꯂꯦ꯫ ꯑꯁꯨꯝ ꯇꯧꯅ ꯁꯥꯡꯂꯕ ꯂꯝꯁꯥꯡ ꯑꯗꯨꯗ ꯂꯩꯁꯅꯥꯅ ꯃꯃꯥꯕꯨ ꯂꯝꯖꯤꯡꯗꯨꯅ ꯄꯨꯗꯨꯅ ꯆꯠꯂꯝꯃꯤ꯫ ꯑꯗꯨꯕꯨ ꯂꯝꯕꯤꯗꯨꯅ ꯄꯟꯊꯨꯡꯐꯝ ꯌꯧꯗ꯭ꯔꯤꯉꯩꯗ ꯀꯕꯣꯛꯂꯩꯒꯤ ꯃꯪꯂꯥꯟꯗꯨ ꯃꯄꯨꯡ ꯐꯥꯗꯅ ꯂꯣꯏꯁꯤꯟꯈꯤꯔꯝꯃꯤ꯫ ꯀꯕꯣꯛꯂꯩ ꯃꯤꯀꯞ ꯊꯣꯛꯂꯛꯂꯝꯃꯤ꯫ ꯃꯤꯀꯞ ꯊꯣꯛꯂꯛꯄꯗ ꯁꯖꯤꯟ ꯁꯌꯥꯗ ꯑꯉꯥꯟꯕ ꯃꯉꯥꯜꯅ ꯐꯥꯎꯖꯤꯟꯗꯨꯅ ꯂꯩꯔꯝꯂꯦ꯫ ꯃꯇꯝꯁꯤꯗꯤ ꯃꯄꯨꯡ ꯐꯥꯅ ꯅꯣꯡꯉꯥꯜꯂꯝꯂꯦꯗꯅ꯫ ꯑꯩꯗꯤ ꯃꯪ ꯃꯪꯗꯨꯅ ꯑꯗꯨꯃꯛ ꯇꯨꯝꯗꯨꯅ ꯂꯩꯔꯝꯂꯦ꯫ ꯊꯦꯡꯂꯦꯅ ꯇꯧꯔꯤꯕꯁꯤꯗꯤ꯫ ꯑꯁꯤ ꯍꯥꯏꯗꯨꯅ ꯐꯃꯨꯡꯗꯒꯤ ꯍꯧꯒꯠꯆꯩ, ꯑꯗꯨꯒ ꯑꯃꯨꯛ, "ꯏꯕꯦꯝꯃꯗꯨꯕꯨ ꯇꯨꯝꯂꯤꯕ ꯖꯥꯠꯂꯅꯦ? ꯃꯈꯣꯜ ꯃꯋꯥꯁꯨ ꯑꯃꯠꯇ ꯀꯔꯤꯝꯇ ꯇꯥꯗꯦ꯫ ꯍꯣꯏꯗ, ꯉꯥꯏꯍꯥꯛ ꯇꯨꯝꯖꯈꯤꯁꯅꯤ꯫" ꯀꯕꯣꯛꯂꯩ ꯌꯨꯝꯒꯤ ꯊꯕꯛ ꯏꯪꯈꯥꯡꯁꯤꯡꯕꯨ ꯍꯥꯟꯅ ꯂꯣꯏꯁꯤꯟꯅꯕ ꯍꯣꯠꯅꯖꯩ꯫ ꯂꯣꯏꯁꯤꯟꯕ ꯂꯣꯏꯔꯗꯨꯅ ꯃꯆꯥꯒꯤ ꯃꯅꯥꯛꯇ ꯆꯪꯂꯛꯇꯨꯅ ꯃꯆꯥꯕꯨ ꯍꯧꯗꯣꯛꯂꯝꯃꯤ꯫ "ꯏꯕꯦꯝꯃ, ꯍꯧꯒꯠꯂꯣꯅꯦ, ꯅꯨꯃꯤꯠꯁꯨ ꯑꯥ ꯌꯧꯈ꯭ꯔꯦ꯫ ꯅꯪꯕꯨ ꯅꯍꯥꯟ ꯃꯈꯩꯗꯤ ꯉꯟꯅ ꯉꯟꯅ ꯑꯗꯨꯝ ꯍꯧꯒꯠꯄꯗꯥꯏꯅꯦ? ꯏꯃꯥꯅ ꯆꯝꯐꯨꯠꯀ ꯐꯨꯠꯄꯤꯔꯕꯅꯤ꯫ ꯁꯦ, ꯍꯧꯒꯠꯂꯣ꯫" ꯐꯃꯨꯡꯗ ꯈꯜꯂꯤꯕ ꯀꯥꯡꯈꯜ ꯑꯗꯨꯕꯨ ꯍꯥꯏꯗꯣꯛꯇꯨꯅ ꯅꯥꯀꯜꯗ ꯌꯦꯞꯁꯤꯜꯂꯤ꯫ ꯐꯃꯨꯡ ꯑꯗꯨꯗ ꯃꯃꯤꯠ ꯃꯅꯥ ꯎꯏꯁꯤꯟꯗꯨꯅ ꯂꯩꯔꯤꯕ ꯃꯆꯥꯅꯨꯄꯤꯕꯨ ꯌꯦꯡꯗꯨꯅ ꯃꯈꯥ ꯇꯥꯅ ꯍꯥꯏꯔꯛꯏ, "ꯑꯣꯟꯊꯣꯛꯅ ꯐꯖꯅ ꯇꯨꯝꯂꯦꯗ ꯅꯪꯗꯤ꯫ ꯅꯨꯃꯤꯗꯥꯡꯒ ꯑꯃꯠꯇ ꯇꯨꯝꯍꯧꯗ꯭ꯔꯕꯔꯣ ꯅꯪꯕꯣ? ꯑꯩꯅ ꯀꯧꯕꯁꯤꯁꯨ ꯑꯃꯠꯇ ꯇꯥꯗꯦ꯫ ꯍꯣꯏꯗ, ꯉꯥꯏꯍꯥꯛ ꯇꯨꯝꯖꯔꯣ꯫" ꯑꯁꯨꯝꯅ ꯍꯥꯏꯗꯨꯅ ꯑꯃꯨꯛ ꯊꯣꯛꯇꯨꯅ ꯃꯍꯥꯛꯅ ꯇꯧꯒꯗꯕ ꯊꯕꯛꯁꯤꯡ ꯑꯗꯨ ꯑꯃꯨꯛ ꯇꯧꯖꯩ꯫ ꯑꯗꯨꯕꯨ ꯃꯆꯥꯅꯨꯄꯤ ꯂꯩꯁꯅꯥꯗꯤ ꯇꯨꯝꯕ ꯁꯨꯛꯍꯧ ꯍꯧꯒꯠꯂꯛꯂꯝꯗꯦ꯫ ꯃꯇꯧ ꯑꯗꯨꯗ ꯀꯕꯣꯛꯂꯩ ꯄꯥꯈꯠꯄ ꯈꯔ ꯈꯔ ꯐꯥꯎꯔꯝꯃꯤ꯫ ꯐꯃꯨꯡꯗ ꯑꯃꯨꯛ ꯆꯪꯗꯨꯅ ꯃꯆꯥꯅꯨꯄꯤꯕꯨ ꯍꯧꯗꯣꯛꯏ꯫ ꯉꯁꯥꯏ ꯂꯩꯍꯧꯕ ꯐꯤꯕꯝ ꯑꯗꯨꯗꯒꯤ ꯃꯆꯤ ꯀꯔꯤꯁꯨ ꯂꯦꯡꯗꯅ ꯑꯗꯨꯃꯛ ꯂꯩꯔꯝꯃꯤ꯫ ꯀꯕꯣꯛꯂꯩ ꯃꯆꯥꯒꯤ ꯍꯛꯆꯥꯡ ꯑꯗꯨꯕꯨ ꯅꯣꯝꯗꯨꯅ ꯍꯧꯗꯣꯛꯂꯝꯃꯤ꯫ "ꯏꯃꯥꯒꯤ ꯏꯕꯦꯝꯃ, ꯁꯦ, ꯍꯧꯒꯠꯂꯣꯅꯦ ꯅꯪꯕꯣ꯫ ꯀꯩꯗꯧꯔꯕꯒꯦ ꯅꯪꯕꯣ? ꯏꯃꯥꯅ ꯀꯧꯔꯤꯕꯁꯤꯕꯨ ꯇꯥꯗ꯭ꯔꯕ꯭ꯔꯅꯦ ꯅꯪꯕꯣ?" ꯀꯕꯣꯛꯂꯩꯅ ꯃꯆꯥꯕꯨ ꯍꯟꯅ ꯍꯟꯅ ꯍꯧꯗꯣꯛꯆꯩ, ꯑꯗꯨꯕꯨ ꯃꯆꯥꯅꯨꯄꯤ ꯂꯩꯁꯅꯥꯗꯤ ꯑꯃꯨꯛ ꯍꯟꯅ ꯍꯧꯒꯠꯂꯛꯈꯤꯗ꯭ꯔꯦ꯫ ꯃꯍꯥꯛꯀꯤ ꯄꯨꯟꯁꯤꯒꯤ ꯑꯔꯣꯏꯕ ꯃꯤꯀꯞ ꯍꯥꯏꯕꯗꯨ ꯇꯥꯟꯈ꯭ꯔꯦ꯫ ꯀꯕꯣꯛꯂꯩꯗꯤ ꯃꯆꯥꯅ ꯃꯍꯥꯛꯄꯨ ꯊꯥꯗꯣꯛꯇꯨꯅ ꯆꯠꯈ꯭ꯔꯕ ꯑꯗꯨꯗ ꯃꯍꯥꯛꯀꯤ ꯊꯃꯣꯏꯗꯤ ꯃꯆꯦꯠ ꯇꯥꯅ ꯀꯥꯏꯔꯝꯃꯤ꯫ ꯀꯥꯏꯅ ꯃꯩꯆꯥꯛꯇꯨ ꯄꯨꯉꯝꯗ꯭ꯔꯗꯨꯅ ꯃꯆꯥꯕꯨ ꯀꯧꯗꯨꯅ ꯑꯣꯟꯅ ꯊꯣꯏꯅ ꯀꯞꯆꯔꯝꯃꯤ꯫ ꯏꯃꯥꯒꯤ ꯂꯩꯁꯅꯥ, ꯏꯆꯥꯅ ꯇꯧꯔꯝꯂꯤꯕ ꯃꯇꯧ ꯑꯁꯤꯕꯨ ꯀꯔꯤꯅꯣ? ꯁꯦ, ꯏꯃꯥꯒꯤ ꯏꯕꯦꯝꯃ, ꯃꯤꯠ ꯄꯥꯡꯂꯣ꯫ ꯁꯦ, ꯅꯪꯕꯨ ꯍꯧꯒꯠꯂꯣ꯫ ꯏꯃꯥꯅ ꯀꯧꯔꯤꯕ ꯑꯁꯤꯕꯨ ꯏꯆꯥꯕꯨ ꯇꯥꯗ꯭ꯔꯕꯔꯣ? ꯀꯗꯥꯏꯗꯅꯣ ꯏꯆꯥꯅ ꯆꯠꯂꯤꯕ ꯑꯗꯨꯕꯨ? ꯏꯆꯥ ꯆꯠꯈꯤꯕ ꯌꯥꯔꯣꯏ꯫ ꯏꯃꯥꯒꯤ ꯅꯥꯛꯇ ꯍꯜꯂꯛꯈꯨꯑꯣ꯫ ꯏꯆꯥ ꯆꯠꯈꯤꯕ ꯌꯥꯔꯣꯏꯌꯦ꯫ ꯑꯗꯨꯉꯩ ꯃꯄꯨꯔꯣꯏꯕꯅ ꯏꯈꯪ ꯈꯪꯍꯧꯗꯅ ꯁꯤꯈꯤꯕꯗ ꯃꯍꯥꯛꯅ ꯀꯞꯈꯤꯕ ꯑꯗꯨꯒꯨꯝ ꯉꯁꯤ ꯃꯆꯥꯅꯨꯄꯤꯅ ꯑꯃꯨꯛ ꯏꯈꯪ ꯈꯪꯍꯧꯗꯅ ꯁꯤꯈꯤꯕ ꯑꯁꯤꯗ ꯃꯤꯠꯂꯨꯗꯒꯤ ꯊꯤꯡꯕ ꯉꯝꯗ꯭ꯔꯕ ꯄꯤꯔꯥꯡ ꯀꯌꯥ ꯑꯃ ꯃꯅꯤꯡ ꯇꯝꯅ ꯁꯤꯟꯊꯗꯨꯅ ꯀꯞꯂꯝꯃꯤ꯫ ꯀꯕꯣꯛꯂꯩ ꯀꯞꯄ ꯌꯥꯕ ꯀꯞꯂꯤ, ꯊꯃꯣꯏ ꯂꯥꯏꯃꯟ ꯑꯣꯏꯗꯨꯅ ꯀꯕꯣꯛꯂꯩꯗꯨ ꯏꯈꯪ ꯈꯪꯍꯧꯗꯅ ꯋꯥꯟꯊꯈꯤꯔꯝꯃꯤ꯫ ꯃꯥꯂꯪꯕ ꯃꯥꯅ ꯀꯔꯤꯒꯨꯝꯕ ꯋꯥꯐꯝ ꯈꯔꯗꯤ ꯂꯣꯠꯁꯤꯟꯗꯨꯅ ꯊꯝꯂꯤ꯫ ꯋꯥꯐꯝ ꯑꯗꯨ ꯍꯧꯖꯤꯛꯇꯤ ꯀꯦꯀꯨ ꯐꯣꯡꯕ ꯃꯇꯝ ꯌꯧꯁꯤꯜꯂꯛꯂꯝꯃꯤ꯫ ꯅꯣꯡꯗꯝꯕ ꯃꯍꯥꯛꯅ ꯋꯥꯌꯦꯜꯕ ꯇꯥꯏꯕꯪꯅꯤ꯫ ꯇꯥꯏꯕꯪ ꯑꯃꯗ ꯁꯤꯌꯣꯝꯅꯨꯡꯗ ꯍꯨꯟꯈꯤꯕ ꯇꯥꯎꯖꯤꯡ ꯃꯔꯨ ꯐꯥꯏꯕꯣꯛ ꯑꯅꯤ ꯑꯗꯨꯒꯤ ꯈꯣꯡꯒꯨꯜꯂꯤꯕ ꯇꯥꯔꯛꯂꯤ꯫ ꯂꯣꯏꯕꯤ ꯆꯤꯡꯗ ꯑꯣꯡꯈꯤꯕꯤ ꯁꯤꯡꯉꯦꯜꯅꯤ꯫ ꯁꯤꯡꯉꯦꯜ ꯂꯩꯁꯛꯅ ꯅꯥꯎꯀꯣꯡ ꯊꯣꯡꯖꯥꯎꯔꯦꯜ ꯃꯥꯟꯕ ꯂꯩ꯫ ꯁꯤꯡꯉꯦꯜ ꯂꯩꯔꯥꯡꯅ ꯃꯥꯂꯪ ꯅꯨꯡꯁꯤꯠ ꯑꯉꯧꯕ ꯃꯍꯥꯛꯄꯨ ꯈꯥꯡꯉꯝꯗ꯭ꯔꯗꯨꯅ ꯂꯩꯔꯥꯡꯅ ꯑꯣꯏꯗ ꯆꯦꯞꯇꯨꯅ ꯈꯥꯡꯕꯤ ꯂꯩꯅꯤ꯫ ꯃꯄꯨ ꯃꯥꯅ ꯊꯋꯥꯏ ꯇꯥꯅ ꯆꯤꯟꯅꯕ ꯂꯩꯔꯥꯡ ꯃꯍꯥꯛꯀꯤ ꯍꯧꯔꯛꯐꯝ ꯁꯥꯠꯐꯝꯅ ꯂꯣꯏꯕꯤ ꯆꯤꯡ ꯑꯗꯨꯗ ꯑꯣꯏꯔꯔꯤ꯫ ꯆꯤꯡꯒꯤ ꯃꯅꯥꯛꯇ ꯂꯩꯕ ꯈꯨꯜ ꯃꯆꯥ ꯑꯃꯈꯛꯇꯗꯅꯤ꯫ ꯑꯍꯜ ꯑꯣꯏꯔꯕꯤ ꯂꯩꯃꯍꯜꯅ ꯃꯥꯡꯒꯣꯜ ꯑꯗꯨꯗ ꯃꯈꯨꯠꯅ ꯂꯁꯤꯡ ꯃꯔꯨ ꯃꯟꯗꯨꯅ ꯐꯝꯂꯤ꯫ ꯏꯃꯨꯡꯗꯒꯤ ꯃꯁꯨ ꯅꯨꯄꯤꯗꯨ ꯊꯣꯛꯂꯛꯂꯝꯃꯤ꯫ ꯃꯦꯂꯩꯅ ꯃꯕꯣꯛꯄꯨ ꯌꯦꯡꯗꯨꯅ ꯍꯥꯏꯔꯛꯏ, "ꯏꯕꯣꯛ, ꯂꯁꯤꯡ ꯃꯔꯨ ꯃꯟꯕꯗꯣ ꯍꯣꯔꯦꯟ ꯃꯈꯥ ꯆꯠꯊꯕꯤꯔꯣ꯫ ꯆꯥꯛ ꯂꯣꯏꯔꯦ, ꯊꯤꯗꯨꯅ ꯊꯝꯂꯦ꯫ ꯈꯔ ꯆꯥꯊꯣꯛꯍꯧꯔꯁꯦ꯫" ꯂꯩꯃꯍꯜꯅ ꯈꯨꯝꯃꯤ, "ꯍꯥ, ꯆꯥꯛ ꯂꯣꯏꯔꯦ ꯍꯥꯏꯕ? ꯏꯕꯣꯛꯇꯤ ꯆꯥꯕꯨ ꯆꯥꯅꯤꯡꯗ꯭ꯔꯤꯅꯦ ꯇꯧꯔꯤꯕꯁꯦ꯫ ꯑꯍꯜ ꯑꯣꯏꯁꯤꯜꯂꯛꯄꯒꯤꯔ ꯈꯪꯗꯦ, ꯍꯟꯗꯛꯇꯤ ꯆꯥꯅꯤꯡ ꯊꯛꯅꯤꯡꯕꯁꯦ ꯀꯌꯥ ꯐꯥꯎꯗꯦ꯫" "ꯏꯕꯣꯛꯅ ꯄꯥꯝꯖꯕ ꯄꯤꯔꯨꯛ ꯀꯥꯡꯁꯨꯗꯣ ꯃꯗꯨꯒ ꯁꯨꯔꯤꯕꯅꯤ, ꯌꯥꯝꯅ ꯍꯥꯎꯗꯣꯏꯖꯥꯠꯅꯤ꯫ ꯅꯁꯨꯒ ꯈꯔ ꯄꯨꯟꯅ ꯆꯥꯃꯤꯟꯅꯔꯨꯔꯁꯤ꯫" "ꯍꯣꯏ, ꯍꯣꯏ, ꯏꯁꯨꯅ ꯊꯣꯡꯕ ꯏꯟꯁꯥꯡꯗꯤ ꯌꯥꯝꯅ ꯍꯥꯎꯕꯅꯤ꯫ ꯆꯥꯔꯨꯔꯁꯤ, ꯆꯥꯔꯨꯔꯁꯤ꯫" ꯑꯁꯤ ꯍꯥꯏꯗꯨꯅ ꯍꯧꯒꯠꯂꯤ ꯃꯕꯣꯛ ꯃꯁꯨ ꯑꯅꯤꯗꯨ꯫ ꯑꯌꯨꯛꯀꯤ ꯆꯔꯥ ꯑꯗꯨꯃ ꯍꯔꯥꯎ ꯍꯔꯥꯎꯅ ꯆꯥꯃꯤꯟꯅꯔꯝꯃꯤ꯫ ꯂꯩꯃꯍꯜ ꯃꯍꯥꯛꯀꯤ ꯄꯣꯛꯐꯝ ꯍꯧꯐꯝꯗꯤ ꯆꯤꯡꯒꯤ ꯃꯅꯥꯛꯇ ꯂꯩꯔꯤꯕ ꯃꯍꯥꯛꯅ ꯍꯧꯖꯤꯛ ꯍꯧꯖꯤꯛ ꯂꯩꯔꯤꯕ ꯈꯨꯜ ꯑꯁꯤꯗꯒꯤ ꯅꯠꯇꯦ꯫ ꯆꯥꯎꯔꯦꯟꯅ ꯂꯩꯕ ꯈꯨꯜ ꯑꯗꯨꯗꯒꯤꯅꯤ꯫ ꯃꯍꯥꯛꯅ ꯈꯨꯟꯊꯛ ꯃꯆꯥ ꯑꯣꯏꯕꯅ ꯀꯔꯤꯒꯨꯝꯕ ꯊꯧꯗꯣꯛ ꯑꯃꯗꯤ ꯋꯥꯐꯝ ꯈꯔꯗꯒꯤ ꯃꯍꯥꯛ ꯃꯐꯝ ꯑꯁꯤꯗ ꯂꯣꯠꯇꯨꯅ ꯂꯩꯔꯛꯈꯤꯕꯅꯤ꯫ ꯑꯃꯔꯣꯝꯗ ꯃꯍꯥꯛꯀꯤ ꯃꯅꯥꯛꯇ ꯂꯩꯔꯤꯕ ꯃꯦꯂꯩ ꯑꯁꯤ ꯃꯍꯥꯛꯀꯤ ꯏ ꯑꯁꯦꯡꯕ ꯅꯠꯇꯦ, ꯑꯗꯨꯕꯨ ꯃꯍꯥꯛꯅ ꯌꯥꯝꯅ ꯂꯨꯅꯗꯤ ꯇꯧꯖꯔꯝꯃꯤ꯫ ꯅꯣꯡꯃꯒꯤ ꯅꯨꯃꯤꯠ ꯑꯃꯅꯤ, ꯈꯨꯜ ꯑꯗꯨꯗ ꯂꯩꯕ ꯅꯨꯄꯤ ꯈꯔꯅ ꯑꯁꯨꯝꯅ ꯋꯥꯔꯤ ꯁꯥꯟꯅꯔꯝꯃꯤ꯫ ꯅꯨꯄꯤ ꯑꯃꯅ, "ꯃꯗꯨꯒꯤ ꯁꯩꯗꯥꯡꯕꯤ ꯂꯩꯃꯍꯜ ꯍꯥꯏꯕꯤꯗꯣ ꯑꯣꯟꯊꯣꯛꯅ ꯃꯕꯨꯛ ꯐꯠꯇꯕ ꯃꯤ ꯑꯣꯏꯔꯕ ꯖꯥꯠꯅꯤꯀꯣ꯫ ꯃꯍꯥꯛꯄꯨ ꯈꯨꯜ ꯑꯁꯤꯗ ꯆꯪꯖꯐꯝ ꯄꯤꯗꯨꯅ ꯁꯩꯗꯥꯡꯍꯜꯂꯨꯕꯁꯦ ꯑꯩꯈꯣꯏꯅ ꯌꯥꯝꯅ ꯂꯥꯟꯕ ꯇꯥꯔꯦ꯫ ꯍꯣ, ꯂꯩꯃꯍꯜꯗꯣ ꯑꯃꯥꯏꯕꯤꯅꯦꯌꯦ꯫ ꯋꯥꯐꯝ ꯑꯁꯦ ꯑꯩꯈꯣꯏ ꯀꯅꯥꯝꯇꯅ ꯈꯪꯗ꯭ꯔꯤꯕ ꯋꯥꯐꯝꯅꯤ꯫ ꯑꯗꯨꯒ ꯃꯍꯥꯛꯀꯤꯗ ꯂꯩꯔꯤꯕ ꯃꯁꯨ ꯑꯁꯤꯁꯨ ꯃꯍꯥꯛꯀꯤ ꯑꯁꯦꯡꯕ ꯃꯁꯨ ꯅꯠꯇꯦ, ꯑꯌꯣꯛꯄꯤꯅꯤ꯫ ꯃꯁꯤ ꯄꯨꯝꯅꯃꯛꯁꯦ ꯈꯪꯅ ꯈꯪꯅ ꯑꯩꯈꯣꯏꯅ ꯑꯗꯨꯝ ꯇꯨꯃꯤꯟꯅ ꯂꯩꯁꯤꯟꯕꯗꯤ ꯆꯨꯝꯂꯣꯏ꯫ ꯈꯨꯜ ꯑꯁꯤꯗ ꯂꯩꯔꯝꯕ ꯃꯥꯃ ꯇꯣꯃꯥꯜꯗꯣ ꯂꯩꯃꯍꯜ ꯑꯁꯤꯅ ꯅꯝꯊꯥꯛ ꯇꯧꯗꯨꯅ ꯐꯥꯕꯤꯈꯤꯕꯅꯤ꯫ ꯑꯗꯨꯒ ꯃꯥꯃ ꯇꯣꯃꯥꯜꯒꯤ ꯃꯔꯟ ꯃꯊꯨꯝ ꯀꯌꯥ ꯑꯗꯨꯕꯨꯁꯨ ꯃꯍꯥꯛꯅ ꯂꯧꯈꯤꯕꯅꯤ꯫ ꯃꯔꯟ ꯃꯊꯨꯝꯁꯤꯡ ꯑꯗꯨꯕꯨ ꯀꯥꯏ ꯀꯥꯏꯗꯨꯅ ꯆꯥꯕꯗ ꯍꯧꯖꯤꯛꯇꯤ ꯃꯈꯣꯏꯅ ꯂꯩꯔꯤꯕ ꯌꯨꯝꯐꯝ ꯑꯗꯣ ꯃꯗꯨꯃꯇ ꯃꯉꯥꯏꯔꯦꯗꯅ꯫ ꯃꯍꯥ ꯐꯠꯇꯕꯤ ꯅꯨꯄꯤꯅꯤ ꯃꯗꯨ꯫ ꯃꯍꯥꯛ ꯍꯧꯖꯤꯛꯇꯤ ꯑꯍꯜ ꯑꯣꯏꯔꯦ꯫ ꯃꯇꯝ ꯈꯔ ꯂꯩꯔꯒ ꯁꯣꯏꯗꯅ ꯁꯤꯈ꯭ꯔꯒꯅꯤ꯫ ꯑꯗꯨꯒ ꯃꯁꯨ ꯅꯨꯄꯤ ꯑꯗꯨꯁꯨ ꯃꯌꯨꯝ ꯃꯀꯩ ꯁꯣꯏꯗꯅ ꯄꯥꯟꯈ꯭ꯔꯅꯤ꯫ ꯃꯇꯝ ꯑꯗꯨ ꯐꯥꯎꯗꯤ ꯑꯩꯈꯣꯏ ꯋꯥꯔꯁꯨ ꯋꯥꯅ ꯉꯥꯏꯔꯁꯤ꯫ ꯀꯔꯤꯗꯤ ꯎꯄꯥꯏ ꯂꯩ? ꯆꯪꯖꯐꯝ ꯄꯤꯔꯨꯔꯕꯅꯤꯅ ꯍꯧꯖꯤꯛꯄꯨ ꯀꯔꯝꯅꯗꯤ ꯆꯠꯈ꯭ꯔꯣ ꯍꯥꯏꯅ ꯍꯥꯏꯔꯨꯅꯤ? ꯑꯁꯨꯝꯅ ꯈꯨꯜ ꯂꯩꯀꯥꯏ ꯑꯗꯨꯒꯤ ꯃꯤꯑꯣꯏꯁꯤꯡꯅ ꯂꯩꯃꯍꯜꯒꯤ ꯃꯔꯝꯗ ꯄꯥꯎ ꯁꯟꯗꯣꯛꯄ ꯑꯃꯗꯤ ꯃꯦꯂꯩꯕꯨ ꯂꯩꯃꯍꯜꯅ ꯌꯣꯛꯄꯅꯤ ꯍꯥꯏꯕꯒꯤ ꯄꯥꯎ ꯑꯁꯤ ꯃꯦꯂꯩ ꯃꯍꯥꯛ ꯃꯁꯥꯃꯛꯅ ꯇꯥꯔꯝꯃꯤ꯫ ꯋꯥꯐꯝ ꯑꯁꯤꯕꯨ ꯍꯦꯛ ꯇꯥꯔꯨꯕꯗ ꯃꯍꯥꯛꯀꯤ ꯊꯃꯣꯏꯗ ꯋꯥꯍꯪ ꯀꯌꯥ ꯑꯃ ꯍꯪꯂꯛꯏ꯫ ꯃꯦꯂꯩ ꯃꯥꯡꯒꯣꯜ ꯑꯗꯨꯗ ꯎꯪꯗꯨꯅ ꯐꯝꯂꯤ꯫ ꯂꯩꯃꯍꯜꯅ ꯃꯁꯨ ꯅꯨꯄꯤꯅ ꯎꯪꯗꯨꯅ ꯐꯝꯂꯤꯕꯗꯨ ꯎꯔꯗꯨꯅ ꯃꯁꯨꯒꯤ ꯅꯥꯛꯇ ꯆꯪꯁꯤꯟꯗꯨꯅ ꯑꯁꯨꯝꯅ ꯍꯥꯏꯔꯛꯏ, "ꯏꯕꯣꯛꯀꯤ ꯃꯦꯂꯩ, ꯅꯪꯕꯨ ꯀꯩꯗꯧꯔꯕꯒꯦ? ꯅꯍꯥꯟ ꯃꯈꯩ ꯑꯃꯨꯛꯇ ꯇꯧꯗꯕ ꯃꯑꯣꯡ ꯑꯃꯗ ꯎꯪꯗꯨꯅ ꯐꯝꯂꯒ ꯂꯩꯔꯤꯕꯗꯨꯕꯨ ꯏꯁꯨꯕꯨ ꯀꯔꯤ ꯅꯤꯡꯕ ꯊꯨꯡꯗ꯭ꯔꯕꯒꯦ?" "ꯏꯕꯣꯛ, ꯉꯁꯤꯗꯤ ꯅꯁꯨ ꯑꯩꯒꯤ ꯊꯃꯣꯏꯗ ꯆꯤꯡꯅꯕ ꯋꯥꯍꯪ ꯀꯌꯥ ꯑꯃ ꯍꯪꯂꯛꯏ꯫ ꯍꯥꯏꯕꯤꯌꯨ, ꯅꯁꯨ ꯑꯩꯁꯦ ꯀꯅꯥꯒꯤ ꯃꯆꯥꯅꯣ ꯍꯥꯏꯕꯗꯣ꯫ ꯑꯁꯦꯡꯕ ꯄꯥꯎꯈꯨꯝ ꯑꯗꯨꯕꯨ ꯈꯨꯝꯕꯤꯌꯨ꯫" "ꯏꯁꯨꯗ ꯀꯅꯥꯅ ꯀꯔꯤ ꯍꯥꯏꯖꯤꯜꯂꯛꯂꯕꯒꯦ? ꯐꯠꯇꯦꯗꯀꯣ ꯅꯈꯣꯏꯁꯦ, ꯏꯁꯨꯒꯤ ꯃꯄꯨꯛꯅꯤꯡ ꯑꯁꯤꯕꯨ ꯊꯀꯥ ꯑꯣꯟꯕ ꯃꯈꯩ ꯍꯦꯛ ꯁꯥꯎꯍꯜꯂꯤ꯫ ꯃꯦꯂꯩ, ꯅꯪꯁꯦ ꯏꯕꯣꯛꯀꯤ ꯑꯁꯦꯡꯕ ꯏꯁꯨꯅꯤꯅꯦ꯫" "ꯏꯕꯣꯛꯀꯤ ꯑꯁꯦꯡꯕ ꯏꯁꯨ ꯅꯠꯇꯦ ꯍꯥꯏꯕ ꯑꯩ ꯈꯪꯉꯤ꯫ ꯂꯩꯀꯥꯏ ꯃꯤꯌꯥꯝ ꯑꯁꯤꯅ ꯏꯕꯣꯛ ꯑꯃꯗꯤ ꯑꯩꯒꯤ ꯃꯔꯝꯗ ꯉꯥꯡꯅꯔꯤꯕꯁꯤꯡꯁꯦ ꯑꯩꯗꯤ ꯇꯥꯗꯨꯅ ꯂꯩꯕ ꯉꯝꯗ꯭ꯔꯦ꯫ ꯏꯕꯣꯛ, ꯅꯁꯨ ꯑꯩꯒꯤ ꯏꯐꯝꯗ ꯋꯥ ꯂꯣꯠꯄꯤꯒꯅꯨ, ꯅꯠꯇ꯭ꯔꯕꯗꯤ ꯑꯩ ꯏꯊꯟꯇ꯫" "ꯍꯩ, ꯑꯗꯨꯝꯅ ꯍꯥꯏꯒꯅꯨ꯫ ꯁꯦ, ꯏꯁꯨꯒꯤ ꯊꯃꯣꯏꯅ ꯑꯗꯨ ꯌꯧꯅ ꯈꯪꯅꯤꯡꯂꯕꯅꯤꯅꯅꯦ, ꯑꯩ ꯑꯁꯦꯡꯕ ꯋꯥꯐꯝ ꯄꯨꯝꯕꯗꯣ ꯂꯣꯏꯅ ꯍꯥꯏꯔꯒꯦ꯫ ꯑꯗꯨꯕꯨ ꯃꯦꯂꯩ, ꯋꯥꯔꯤ ꯄꯨꯝꯕ ꯑꯁꯤ ꯇꯥꯔꯨꯔꯒ ꯅꯪꯅ ꯏꯕꯣꯛꯄꯨꯗꯤ ꯂꯥꯟꯅ ꯈꯛ ꯂꯧꯔꯛꯀꯅꯨꯀꯣ꯫" "ꯑꯗꯨꯗꯤ ꯍꯥꯏꯕꯤꯌꯨ, ꯑꯩ ꯑꯁꯤꯕꯨ ꯀꯅꯥꯅꯣ? ꯂꯩꯀꯥꯏ ꯃꯤꯌꯥꯝꯅ ꯑꯩꯒꯤ ꯃꯔꯝꯗ ꯍꯥꯏꯅꯔꯤꯕꯁꯤꯡ ꯑꯁꯦ ꯑꯆꯨꯝꯕ ꯅꯠꯇꯔꯥ?" "ꯃꯦꯂꯩ, ꯐꯔꯦ, ꯏꯁꯨꯒꯤ ꯄꯨꯛꯅꯤꯡꯅ ꯑꯗꯨ ꯌꯧꯅ ꯂꯥꯡꯇꯛꯅꯔꯕꯅꯤꯅꯅꯦ, ꯑꯁꯦꯡꯕ ꯋꯥꯔꯤ ꯑꯗꯣ ꯏꯁꯨꯒꯤ ꯃꯐꯝꯗ ꯉꯁꯤꯗꯤ ꯂꯤꯔꯒꯦ꯫ ꯑꯗꯨꯕꯨ ꯁꯣꯜꯂꯕꯤ ꯅꯕꯣꯛ ꯑꯩꯕꯨꯗꯤ ꯊꯥꯗꯣꯛꯇꯨꯅ ꯆꯠꯈꯤꯒꯦ ꯍꯥꯏꯅ ꯈꯛ ꯅꯪ ꯈꯟꯒꯅꯨꯀꯣ꯫" ꯂꯩꯃꯍꯜꯅ ꯃꯁꯨ ꯅꯨꯄꯤꯒꯤ ꯅꯤꯡꯉꯥꯏꯗ ꯍꯧꯈ꯭ꯔꯕ ꯄꯨꯟꯁꯤꯒꯤ ꯇꯥꯡꯀꯛꯀꯤ ꯑꯔꯣꯟꯕ ꯊꯧꯗꯣꯛ ꯑꯗꯨꯕꯨ ꯅꯤꯡꯁꯤꯡꯗꯨꯅ ꯃꯁꯨꯗ ꯂꯤꯔꯝꯃꯤ꯫ ꯃꯇꯝꯗꯨ ꯂꯩꯃꯍꯜ ꯅꯍꯥ ꯑꯣꯏꯔꯤ꯫ ꯄꯨꯡꯀꯛ ꯆꯥꯎꯔꯛꯄ ꯃꯇꯝꯗꯒꯤ ꯑꯃꯥꯏꯕꯤ ꯆꯪꯗꯨꯅ ꯑꯃꯥꯏꯕꯤꯒꯤ ꯂꯝꯕꯤ ꯑꯁꯤꯗ ꯈꯣꯡ ꯊꯥꯡꯖꯤꯜꯂꯛꯈꯤꯕꯤꯅꯤ ꯃꯍꯥꯛ꯫ ꯑꯃꯥꯏꯕꯤ ꯑꯃ ꯑꯣꯏꯅ ꯃꯤꯒꯤ ꯐꯅꯕ ꯊꯕꯛ ꯀꯌꯥ ꯑꯃ ꯇꯧꯈ꯭ꯔꯦ ꯃꯍꯥꯛ꯫ ꯃꯤꯒꯤ ꯂꯥꯏ ꯇꯤꯟ ꯈꯨꯔꯨꯝꯕ, ꯌꯨꯝꯒꯤ ꯂꯥꯏ ꯏꯀꯧꯕ ꯑꯃꯗꯤ ꯑꯉꯥꯡ ꯎꯅꯕꯤ ꯃꯥꯏꯕꯤ ꯑꯣꯏꯅ ꯑꯁꯤꯅꯆꯤꯡꯕ ꯊꯕꯛ ꯀꯌꯥ ꯑꯁꯤꯗ ꯃꯍꯥꯛ ꯈꯨꯠ ꯊꯥꯔꯝꯃꯤ꯫ ꯑꯁꯨꯝꯅ ꯃꯤꯒꯤ ꯌꯥꯏꯐꯅꯕ ꯊꯕꯛ ꯀꯌꯥ ꯑꯃ ꯇꯧꯗꯨꯅ ꯂꯥꯛꯄ ꯑꯁꯤꯗ ꯃꯍꯥꯛꯀꯤ ꯄꯨꯟꯁꯤꯗ ꯀꯔꯤꯒꯨꯝꯕ ꯈꯨꯗꯣꯡꯊꯤꯕ ꯊꯧꯗꯣꯛ ꯑꯃ ꯊꯣꯛꯂꯛꯀꯗꯧꯔꯦ ꯍꯥꯏꯕꯁꯤ ꯃꯍꯥꯛꯅ ꯍꯥꯟꯅ ꯃꯥꯡꯖꯧꯅꯅ ꯈꯪꯂꯝꯃꯤ꯫ ꯂꯩꯃꯍꯜꯅ ꯃꯊ꯭ꯋꯥꯏ ꯌꯥꯝꯅ ꯋꯥꯅ ꯑꯁꯨꯝꯅ ꯈꯜꯂꯝꯃꯤ, "ꯑꯩꯗꯤ ꯌꯨꯝꯁꯨ ꯄꯥꯜꯍꯧꯗꯦ꯫ ꯌꯨꯝ ꯄꯥꯟꯕꯒꯤ ꯆꯍꯤ ꯃꯇꯥꯡꯁꯨ ꯍꯦꯟꯗꯣꯛꯈ꯭ꯔꯦ ꯍꯧꯖꯤꯛꯇꯤ꯫ ꯂꯩꯋꯥ ꯁꯤꯖꯤꯟꯅꯗꯨꯅ ꯅꯧꯅ ꯑꯃꯨꯛ ꯅꯨꯄꯥ ꯐꯥꯒꯗꯕꯁꯨ ꯑꯩꯗꯤ ꯑꯁꯤꯒꯨꯝꯕ ꯊꯕꯛ ꯑꯁꯦ ꯇꯧꯅꯤꯡꯗꯦ꯫ ꯑꯗꯨꯕꯨ ꯑꯩꯒꯤ ꯄꯨꯟꯁꯤꯒꯤ ꯃꯇꯨꯡ ꯇꯥꯔꯛꯄꯁꯤꯗꯗꯤ ꯍꯦꯟꯅ ꯈꯨꯗꯣꯡꯊꯤꯕ ꯅꯪꯕ ꯍꯥꯏꯕꯗꯣ ꯑꯣꯏꯕ ꯇꯥꯔꯦ꯫ ꯄꯨꯝꯅꯃꯛ ꯑꯁꯤꯗꯒꯤ ꯀꯟꯅꯕ ꯑꯩꯁꯦ ꯃꯐꯝ ꯑꯁꯤꯗꯒꯤ ꯆꯦꯟꯊꯣꯛꯈꯤꯕꯅ ꯁꯣꯏꯐꯗ꯭ꯔꯕ ꯊꯧꯔꯥꯡ ꯑꯣꯏꯒꯅꯤ꯫ ꯑꯗꯨꯕꯨ ꯀꯔꯝꯅ ꯏꯊꯟꯇꯅꯗꯤ ꯆꯦꯜꯂꯨꯒꯅꯤ? ꯀꯅꯥꯒꯨꯝꯕ ꯑꯃꯒ ꯂꯣꯏꯅꯈ꯭ꯔꯕꯗꯤ?" ꯑꯁꯨꯝꯅ ꯈꯟꯗꯨꯅ ꯂꯩꯔꯤꯉꯩ ꯇꯥꯟꯖꯥꯁꯤꯗ ꯈꯨꯜ ꯑꯗꯨꯒꯤ ꯃꯤꯑꯣꯏ ꯆꯥꯎꯔꯦꯜꯗꯨ ꯂꯥꯛꯂꯝꯃꯤ꯫ ꯆꯥꯎꯔꯦꯜꯅ ꯑꯃꯥꯏꯕꯤ ꯂꯩꯃꯍꯟꯕꯨ ꯀꯧꯔꯝꯃꯤ꯫ "ꯏꯃꯥ ꯂꯩꯃꯍꯜ, ꯋꯥ ꯑꯃꯇ꯫" "ꯆꯥꯎꯔꯦꯟ, ꯀꯔꯤ ꯂꯩꯔꯦ? ꯃꯥꯡꯒꯣꯜꯁꯤꯗ ꯍꯦꯛꯇ ꯀꯥꯈꯠꯂꯛꯎ꯫" "ꯏꯃꯥ, ꯑꯩ ꯐꯝꯖꯔꯔꯣꯏꯒꯦ꯫ ꯑꯩꯒꯤꯁꯦ ꯑꯊꯨꯕ ꯊꯕꯛ ꯑꯃꯒꯤꯅꯤ꯫ ꯅꯅꯥꯎꯅꯨꯄꯤꯗꯣ ꯃꯁꯥ ꯀꯟꯅ ꯉꯝꯍꯧꯗ꯭ꯔꯦ꯫ ꯑꯃꯨꯛꯇ ꯊꯨꯅ ꯌꯦꯡꯕꯤꯌꯨꯕ꯫" ꯆꯥꯎꯔꯦꯟꯒꯤ ꯋꯥꯐꯝ ꯑꯗꯨꯗ ꯂꯩꯃꯍꯜꯅ ꯋꯥꯈꯜꯗ ꯑꯁꯨꯝꯅ ꯈꯜꯂꯝꯃꯤ, "ꯆꯥꯎꯔꯦꯟꯒꯤ ꯅꯨꯄꯤ ꯀꯕꯣꯛꯂꯩꯗꯣ ꯅꯥꯎ ꯄꯨꯗꯨꯅ ꯂꯩꯕꯅꯤ꯫ ꯊꯥꯕꯨꯡ ꯃꯁꯤꯡ ꯁꯨꯕꯒꯤꯅꯤ ꯑꯩꯕꯨ ꯀꯧꯔꯤꯕꯁꯦ꯫ ꯐꯔꯦ, ꯍꯟꯗꯛꯀꯤ ꯃꯇꯥꯡ ꯑꯁꯤꯗ ꯀꯔꯤ ꯇꯥꯟꯖꯥ ꯐꯪꯕꯒꯦ ꯍꯥꯏꯕꯗꯣ ꯑꯩ ꯌꯦꯡꯂꯒꯦ꯫" ꯂꯩꯃꯍꯜꯅ ꯍꯥꯏꯔꯛꯏ, "ꯆꯥꯎꯔꯦꯟ, ꯐꯔꯦ, ꯏꯃꯥ ꯊꯨꯅ ꯂꯥꯛꯅꯕ ꯇꯧꯔꯒꯦ꯫ ꯑꯩꯒꯤ ꯈꯣꯡꯕꯨ ꯑꯃꯁꯨ ꯀꯧꯔꯛꯈꯤꯒꯦ꯫ ꯅꯪ ꯍꯥꯟꯅ ꯆꯠꯂꯝꯃꯨ꯫" "ꯑꯗꯨꯗꯤ ꯏꯃꯥ, ꯊꯨꯅ ꯂꯥꯛꯄꯤꯔꯣꯀꯣ꯫" ꯆꯥꯎꯔꯦꯟꯗꯨ ꯆꯠꯈꯤꯔꯝꯃꯤ꯫ ꯂꯩꯃꯍꯜꯅ ꯑꯃꯨꯛ ꯈꯜꯂꯤ, "ꯍꯟꯗꯛꯀꯤ ꯃꯇꯥꯡ ꯑꯁꯤꯗ ꯍꯨꯔꯥꯟꯕꯤ ꯃꯤꯡꯊꯣꯜ ꯍꯥꯏꯕꯗꯣ ꯐꯪꯒꯦ ꯐꯪꯖꯔꯁꯅꯨ꯫ ꯆꯥꯎꯔꯦꯟꯒꯤ ꯃꯆꯥ ꯑꯗꯨꯕꯨ ꯍꯨꯔꯥꯟꯗꯨꯅ ꯍꯦꯛꯇ ꯆꯦꯟꯈ꯭ꯔꯒꯦ ꯑꯩꯍꯥꯛ꯫ ꯅꯨꯄꯥ ꯑꯣꯏꯒꯦꯔꯥ ꯅꯨꯄꯤ ꯑꯣꯏꯒꯦꯔꯥ, ꯑꯩꯅ ꯍꯦꯛꯇ ꯌꯣꯛꯂꯒꯦ꯫ ꯑꯩꯍꯥꯛ ꯏꯊꯟꯇ ꯍꯤꯡꯕꯗ ꯄꯨꯟꯁꯤ ꯑꯁꯦ ꯋꯥꯅ ꯊꯣꯛꯂꯒꯅꯤ꯫ ꯃꯈꯣꯏꯗꯤ ꯅꯍꯥꯁꯨ ꯐꯅ ꯑꯣꯏꯔꯤ꯫ ꯅꯥꯎꯔꯣꯟ ꯃꯈꯥ ꯇꯥꯖꯔꯁꯅꯤ꯫" ꯂꯩꯃꯍꯜꯅ ꯍꯟꯗꯛꯀꯤ ꯃꯇꯥꯡ ꯑꯁꯤꯃꯗꯤ ꯅꯥꯟꯊꯣꯛꯍꯟꯕ ꯌꯥꯗꯦ ꯈꯟꯗꯨꯅ ꯃꯍꯥꯛꯀꯤ ꯁꯦꯕꯣꯛ ꯑꯣꯏꯔꯤꯕꯤ ꯏꯕꯦꯇꯣꯟꯕꯨ ꯀꯧꯗꯨꯅ ꯃꯈꯣꯏ ꯑꯅꯤ ꯄꯨꯟꯅ ꯆꯥꯎꯔꯦꯟꯒꯤ ꯃꯌꯨꯝꯗ ꯂꯥꯛꯂꯝꯃꯤ꯫ ꯂꯩꯃꯍꯜꯅ ꯏꯕꯦꯇꯣꯟꯒꯤ ꯃꯐꯝꯗ ꯋꯥ ꯍꯥꯟꯅ ꯂꯣꯏꯅ ꯃꯦꯟꯗꯨꯅ ꯊꯝꯈ꯭ꯔꯕꯅꯤ꯫ ꯆꯥꯎꯔꯦꯟꯒꯤ ꯃꯌꯨꯝꯗꯅꯤ꯫ ꯆꯥꯎꯔꯦꯟꯅ ꯃꯄꯥꯟꯗ ꯂꯩꯔꯤ꯫ ꯂꯩꯃꯍꯜ ꯑꯃꯗꯤ ꯏꯕꯦꯇꯣꯟ ꯃꯈꯣꯏ ꯑꯅꯤꯅ ꯏꯃꯨꯡ ꯑꯗꯨꯗ ꯀꯟꯅ ꯊꯧꯔꯥꯡ ꯇꯧꯔꯤ꯫ ꯃꯤꯀꯨꯞ ꯑꯃꯒꯤ ꯃꯇꯨꯡꯗ ꯀꯕꯣꯛꯂꯩꯒꯤ ꯁꯤꯌꯨꯝꯅꯨꯡꯗ ꯌꯥꯎꯕ ꯇꯥꯏꯕꯪꯗꯨ ꯐꯥꯏꯕꯣꯛ ꯑꯣꯏꯅ ꯇꯥꯏꯕꯪꯗ ꯐꯥꯎꯔꯛꯂꯝꯃꯤ꯫ ꯃꯗꯨꯅ ꯂꯩꯃꯍꯜ ꯃꯍꯥꯛꯀꯤ ꯃꯐꯝꯗꯗꯤ ꯍꯦꯟꯅ ꯂꯥꯏꯕꯛ ꯐꯕ ꯍꯥꯏꯕꯗꯨ ꯑꯣꯏꯔꯝꯃꯤ꯫ ꯂꯩꯃꯍꯜꯅ ꯏꯕꯦꯇꯣꯟꯗ ꯌꯦꯡꯗꯨꯅ ꯇꯞꯅ ꯍꯥꯏꯔꯛꯏ, "ꯏꯕꯦꯇꯣꯟ, ꯇꯥꯏꯕꯪ ꯃꯄꯨ ꯃꯍꯥꯛꯅ ꯑꯩꯒꯤ ꯑꯋꯥꯕꯁꯤ ꯎꯕꯤꯔꯦ, ꯑꯩꯕꯨ ꯆꯥꯟꯕꯤꯔꯦ꯫ ꯀꯕꯣꯛꯂꯩꯒꯤ ꯃꯆꯥ ꯑꯁꯤꯅ ꯅꯨꯄꯤ ꯉꯥꯛꯇ ꯐꯥꯏꯕꯣꯛ ꯄꯣꯛꯂꯕꯅꯤꯅ ꯑꯉꯥꯡ ꯑꯃꯗꯤ ꯑꯩꯅ ꯄꯨꯈ꯭ꯔꯒꯦ꯫ ꯑꯉꯥꯡ ꯑꯗꯨꯒ ꯑꯩꯒ ꯄꯨꯟꯁꯤ ꯆꯨꯞꯄ ꯂꯩꯃꯤꯟꯅꯔꯨꯔꯒꯦ꯫ ꯑꯗꯨꯒ ꯅꯪꯅꯅꯦ, ꯃꯈꯣꯏꯒꯤ ꯃꯐꯝꯗꯗꯤ ꯑꯉꯥꯡ ꯑꯃꯇꯪ ꯄꯣꯛꯏ ꯍꯥꯏꯅ ꯌꯥꯋꯥ ꯄꯥꯎꯈꯨꯝꯃꯨꯀꯣ꯫ ꯅꯥꯀꯣꯡ ꯑꯅꯤ ꯁꯨꯍꯟꯕ ꯌꯥꯕ ꯋꯥꯐꯝ ꯅꯠꯇꯦ꯫ ꯑꯩꯗꯤ ꯑꯉꯥꯡ ꯑꯁꯤꯕꯨ ꯄꯨꯔꯒ ꯃꯐꯝ ꯈꯪꯗꯅ ꯆꯠꯈ꯭ꯔꯒꯅꯤ꯫ ꯃꯅꯤꯡ ꯊꯣꯡꯁꯤꯗ ꯍꯦꯛꯇ ꯐꯥꯎꯗꯣꯛꯈ꯭ꯔꯒꯦ ꯑꯩꯍꯥꯛ꯫" ꯏꯕꯦꯇꯣꯟ ꯃꯁꯥꯗꯨ ꯏꯄꯥ ꯄꯥꯈꯠꯂꯤ꯫ "ꯀꯔꯤꯅꯣ ꯑꯩꯅ ꯇꯧꯒꯗꯧꯔꯤꯕ ꯑꯁꯤꯕꯣ? ꯃꯈꯣꯏꯅ ꯑꯃꯨꯛ ꯈꯪꯂꯛꯂꯒꯗꯤ ꯁꯣꯏꯗꯅ ꯀꯨꯝꯍꯩ ꯇꯥꯒꯅꯤꯁꯦ ꯑꯩꯕꯣ꯫ ꯍꯧꯖꯤꯛꯄꯨ ꯂꯩꯃꯍꯜ ꯀꯗꯥꯏꯗ ꯆꯠꯈ꯭ꯔꯒꯦ ꯍꯪꯂꯛꯂꯒ ꯑꯩꯅ ꯀꯔꯤꯅꯣ ꯈꯨꯝꯒꯗꯕ ꯑꯁꯤꯕꯣ? ꯐꯔꯦ, ꯑꯩꯅ ꯊꯣꯛꯄ ꯉꯝꯅꯕ ꯈꯨꯝꯂꯒꯦ꯫" ꯏꯕꯦꯇꯣꯟꯅ ꯄꯨꯝꯅꯃꯛ ꯑꯗꯨ ꯐꯅꯕ ꯁꯤꯜꯂꯝꯃꯤ꯫ ꯏꯕꯦꯇꯣꯟꯅ ꯃꯄꯥꯜꯗ ꯊꯣꯛꯇꯨꯅ ꯆꯥꯎꯔꯦꯟꯒꯤ ꯃꯐꯝꯗ ꯑꯉꯥꯡ ꯅꯨꯄꯤ ꯃꯆꯥ ꯑꯃ ꯄꯣꯛꯂꯦ ꯍꯥꯏꯅ ꯄꯥꯎꯗꯝꯂꯝꯃꯤ꯫ "ꯆꯥꯎꯔꯦꯟ, ꯅꯆꯥꯅꯨꯄꯤ ꯃꯁꯛ ꯃꯇꯧ ꯌꯥꯝꯅ ꯐꯖꯕꯤ ꯑꯃ ꯄꯣꯛꯂꯦ꯫" "ꯍꯥ? ꯏꯆꯥꯅꯨꯄꯤ ꯑꯃ ꯄꯣꯛꯂꯦ ꯍꯥꯏꯕ?" ꯆꯥꯎꯔꯦꯟ ꯃꯆꯥꯅꯨꯄꯤ ꯑꯃ ꯐꯪꯖꯔꯦ ꯍꯥꯏꯕ ꯄꯥꯎ ꯑꯗꯨꯕꯨ ꯇꯥꯕꯗ ꯌꯥꯝꯅ ꯍꯔꯥꯎꯖꯔꯝꯃꯤ꯫ ꯑꯁꯨꯝꯅ ꯑꯔꯣꯟꯕ ꯋꯥꯐꯝ ꯑꯗꯨꯕꯨ ꯏꯕꯦꯇꯣꯟꯅ ꯃꯦꯟꯁꯤꯟꯗꯨꯅ ꯊꯝꯂꯝꯃꯤ꯫ ꯆꯥꯎꯔꯦꯟ ꯑꯃꯗꯤ ꯀꯕꯣꯛꯂꯩꯅ ꯃꯆꯥꯅꯨꯄꯤ ꯑꯗꯨꯒꯤ ꯃꯃꯤꯡꯕꯨ ꯂꯩꯁꯅꯥ ꯍꯥꯏꯅ ꯊꯣꯟꯕꯤꯔꯝꯃꯤ꯫ ꯁꯣꯝꯗꯅ ꯂꯩꯃꯍꯜꯅ ꯑꯉꯥꯡ ꯑꯗꯨ ꯄꯨꯔꯒ ꯑꯁꯨꯝ ꯂꯦꯞꯇꯅ ꯂꯥꯛꯄꯅ ꯂꯝꯁꯥꯡ ꯑꯃꯒꯤ ꯃꯃꯥꯡꯗ ꯂꯩꯔꯤꯕ ꯆꯥꯎꯔꯕ ꯆꯤꯡꯖꯥꯎ ꯑꯗꯨꯒꯤ ꯅꯥꯀꯜꯗ ꯂꯩꯈ꯭ꯔꯤꯕ ꯈꯨꯜ ꯑꯗꯨꯕꯨ ꯎꯔꯗꯨꯅ, "ꯃꯥꯡꯗ ꯂꯩꯈ꯭ꯔꯤꯕ ꯈꯨꯜ ꯑꯁꯤꯗ ꯆꯠꯇꯨꯅ ꯑꯩꯒꯤ ꯆꯪꯖꯐꯝ ꯍꯦꯛꯇ ꯅꯤꯔꯒꯦ꯫ ꯃꯐꯝ ꯑꯁꯤꯗ ꯏꯁꯨ ꯃꯦꯂꯩ ꯑꯁꯤꯒ ꯂꯣꯠꯇꯨꯅ ꯂꯩꯔꯒꯦ꯫" ꯂꯩꯃꯍꯜꯅ ꯆꯤꯡ ꯑꯗꯨ ꯇꯝꯅ ꯆꯠꯇꯨꯅ ꯃꯐꯝ ꯑꯗꯨꯗ ꯆꯪꯖꯐꯝ ꯊꯤꯖꯔꯝꯃꯤ꯫ ꯂꯩꯃꯍꯜꯅ ꯇꯣꯃꯥꯜ ꯀꯧꯕ ꯅꯨꯄꯥ ꯑꯃꯒꯤ ꯃꯅꯥꯛꯇ ꯆꯪꯁꯤꯟꯗꯨꯅ ꯑꯁꯨꯝꯅ ꯍꯥꯏꯔꯝꯃꯤ, "ꯇꯥꯗꯥ, ꯅꯆꯜ ꯑꯣꯏꯕꯤ ꯑꯩꯁꯦ ꯈꯨꯗꯣꯡ ꯌꯥꯝꯅ ꯊꯤꯔꯦ꯫ ꯌꯨꯝ ꯑꯗꯨꯗ ꯏꯁꯨ ꯅꯨꯄꯤ ꯑꯁꯤꯒ ꯑꯩꯈꯣꯏ ꯑꯅꯤꯈꯛꯇ ꯇꯔꯛ ꯇꯔꯛ ꯍꯤꯡꯖꯕꯅꯤ꯫ ꯑꯗꯨꯕꯨ ꯐꯠꯇ꯭ꯔꯕ ꯃꯈꯣꯏꯁꯤꯡꯅ ꯑꯩꯒꯤ ꯃꯜꯂꯕ ꯌꯨꯝ ꯑꯗꯨꯕꯨ ꯃꯩꯅ ꯇꯨꯝꯅ ꯊꯥꯗꯣꯛꯄꯤꯈ꯭ꯔꯦ꯫ ꯑꯗꯨꯒ ꯏꯁꯨꯒ ꯑꯩꯈꯣꯏ ꯑꯅꯤꯕꯨꯁꯨ ꯃꯈꯣꯏꯅ ꯍꯥꯠꯅꯕ ꯇꯥꯟꯅꯔꯛꯂꯦ꯫ ꯇꯥꯗꯥ, ꯅꯆꯜꯕꯨ ꯑꯃꯨꯛꯇ ꯅꯨꯡꯁꯤꯕꯤꯌꯨ꯫ ꯃꯐꯝ ꯑꯁꯤꯗ ꯆꯪꯖꯐꯝ ꯑꯃꯨꯛꯇ ꯄꯤꯅꯕꯤꯌꯨ꯫" ꯇꯣꯃꯥꯜ ꯅꯨꯄꯤꯗꯨꯅ ꯃꯃꯤꯠꯇꯒꯤ ꯃꯄꯤ ꯆꯤꯟꯊꯗꯨꯅ ꯇꯝꯂꯔꯤꯕ ꯄꯥꯎ ꯑꯗꯨ ꯇꯥꯕꯗ ꯊꯥꯖꯔꯝꯃꯤ꯫ ꯃꯄꯨꯛꯅꯤꯡꯗ ꯅꯨꯡꯉꯥꯏꯇꯕ ꯑꯃ ꯐꯥꯎꯔꯝꯃꯤ꯫ ꯃꯍꯥꯛꯅ ꯋꯥꯈꯜ ꯃꯨꯟꯅ ꯈꯜꯂꯕ ꯇꯨꯡꯗ ꯑꯁꯨꯝꯅ ꯈꯨꯝꯂꯝꯃꯤ, "ꯐꯔꯦ, ꯅꯪꯅ ꯑꯗꯨ ꯌꯧꯅ ꯊꯃꯣꯏ ꯁꯣꯛꯅ ꯍꯥꯏꯔꯕꯅꯤꯅ ꯅꯁꯨꯒ ꯄꯨꯟꯅ ꯃꯐꯝ ꯑꯁꯤꯗ ꯂꯩꯔꯣ꯫ ꯑꯩꯁꯨ ꯌꯨꯝ ꯑꯁꯤꯗ ꯏꯊꯟꯇꯅꯤ ꯂꯩꯔꯤꯕ꯫ ꯑꯩꯒ ꯄꯨꯟꯅ ꯃꯐꯝ ꯑꯁꯤꯗ ꯂꯩꯔꯁꯤꯀꯣ꯫" ꯋꯥꯐꯝ ꯑꯁꯤꯗ ꯂꯩꯃꯍꯜ ꯃꯍꯥꯛꯀꯤ ꯊꯃꯣꯏꯗꯨ ꯌꯥꯝꯅ ꯍꯔꯥꯎꯖꯔꯝꯃꯤ꯫ "ꯇꯥꯗꯅ ꯅꯆꯜ ꯑꯩꯕꯨ ꯅꯨꯡꯁꯤꯕꯤꯕ ꯂꯥꯏꯕꯛ ꯐꯕꯅꯤ꯫ ꯃꯇꯝ ꯈꯔ ꯃꯐꯝꯁꯤꯗ ꯄꯨꯟꯁꯤ ꯑꯁꯤ ꯂꯦꯜꯂꯒꯦ꯫" ꯑꯁꯨꯝꯅ ꯃꯐꯝ ꯑꯁꯤꯗ ꯂꯩꯃꯍꯜ ꯑꯃꯗꯤ ꯃꯁꯨꯅꯨꯄꯤ ꯃꯦꯂꯩꯅ ꯆꯪꯖꯗꯨꯅ ꯂꯩꯈꯤ꯫ ꯆꯍꯤ ꯈꯔ ꯂꯩꯔꯒ ꯇꯣꯃꯥꯁꯁꯨ ꯑꯍꯜ ꯑꯣꯏꯁꯤꯜꯂꯛꯇꯨꯅ ꯑꯗꯨꯃꯛ ꯁꯤꯈꯤ꯫ ꯃꯗꯨꯒꯤ ꯇꯨꯡꯗ ꯌꯨꯝ ꯑꯗꯨꯗ ꯑꯗꯨꯃꯛ ꯃꯁꯨ ꯃꯕꯦꯟ ꯑꯅꯤ ꯂꯩꯈꯤ꯫ ꯑꯁꯨꯝꯅ ꯂꯩꯃꯍꯜꯅ ꯃꯁꯨꯅꯨꯄꯤ ꯃꯦꯂꯩꯒꯤ ꯃꯐꯝꯗ ꯍꯧꯈ꯭ꯔꯕ ꯄꯨꯟꯁꯤꯒꯤ ꯋꯥꯔꯤ ꯑꯗꯨꯕꯨ ꯂꯤꯔꯝꯃꯤ꯫ ꯋꯥꯔꯤ ꯑꯗꯨꯕꯨ ꯇꯥꯔꯒ ꯃꯦꯂꯩꯅ ꯃꯃꯤꯠꯇꯒꯤ ꯃꯄꯤ ꯁꯤꯟꯊꯗꯨꯅ ꯀꯞꯆꯩ꯫ "ꯏꯕꯣꯛ, ꯍꯥꯏꯕꯤꯌꯨ, ꯍꯧꯖꯤꯛꯁꯨ ꯑꯩꯒꯤ ꯏꯃꯥ ꯏꯄꯥ, ꯑꯩꯒꯤ ꯏꯅꯥꯎꯅꯨꯄꯤꯗꯣ ꯂꯩꯔꯝꯈꯤꯒꯗ꯭ꯔꯥ? ꯍꯥꯏꯕꯤꯌꯨ ꯏꯕꯣꯛ, ꯃꯈꯣꯏꯅ ꯑꯩꯕꯨ ꯅꯤꯡꯁꯤꯡꯂꯝꯒꯗ꯭ꯔꯥ?" "ꯅꯪꯕꯨ ꯄꯣꯛꯄ ꯅꯄꯥꯗꯤ ꯏꯀꯨꯏ ꯀꯨꯏꯗꯅ ꯁꯤꯈ꯭ꯔꯦ ꯍꯥꯏꯕ ꯄꯥꯎ ꯑꯃ ꯑꯩꯅ ꯇꯥꯈꯤ꯫ ꯃꯗꯨꯒꯤ ꯇꯨꯡꯗꯒꯤꯗꯤ ꯄꯥꯎ ꯑꯃꯠꯇ ꯑꯩꯅ ꯇꯥꯈꯤꯗ꯭ꯔꯦ꯫" "ꯏꯕꯣꯛ, ꯑꯩ ꯑꯩꯒꯤ ꯏꯃꯥꯒ ꯏꯅꯥꯎꯅꯨꯄꯤꯒꯒꯤ ꯃꯁꯛꯇꯣ ꯌꯥꯝꯅ ꯎꯅꯤꯡꯉꯤ꯫ ꯑꯩꯕꯨ ꯑꯃꯨꯛꯇ ꯃꯈꯣꯏꯒꯤ ꯃꯅꯥꯛꯇ ꯄꯨꯕꯤꯌꯨ꯫" "ꯏꯕꯣꯛꯀꯤ ꯃꯦꯂꯩ, ꯑꯁꯦꯡꯕ ꯋꯥꯐꯝ ꯑꯁꯤꯕꯨ ꯈꯪꯂꯛꯄ ꯃꯤꯀꯨꯞꯇ ꯅꯕꯣꯛ ꯑꯩꯕꯨ ꯅꯪꯅ ꯁꯣꯏꯗꯅ ꯋꯥꯔꯧꯒꯅꯤ ꯍꯥꯏꯕ ꯑꯩ ꯈꯪꯏ꯫ ꯃꯁꯤꯅ ꯋꯥꯐꯝ ꯑꯁꯤ ꯑꯩꯅ ꯅꯍꯥꯟ ꯃꯈꯩ ꯅꯪꯉꯣꯟꯗ ꯍꯥꯏꯗꯕꯅꯤ꯫ ꯅꯪ ꯏꯕꯣꯛꯄꯨ ꯋꯥꯔꯧꯒꯅꯨꯀꯣ, ꯏꯕꯣꯛ꯫" ꯃꯦꯂꯩꯁꯨ ꯀꯞꯄꯤ, ꯂꯩꯃꯍꯜꯁꯨ ꯀꯞꯄꯤ, ꯃꯈꯣꯏ ꯑꯅꯤ ꯀꯞꯃꯤꯟꯅꯔꯤ꯫ ꯁꯣꯝꯗꯅ ꯃꯆꯥ ꯀꯥꯏꯅꯕꯒꯤ ꯃꯩꯆꯥꯛꯅ ꯑꯉꯥꯎꯕꯤ ꯑꯃꯒꯨꯝ ꯑꯣꯏꯔꯕ ꯀꯕꯣꯛꯂꯩꯅ ꯃꯈꯣꯡꯅ ꯄꯨꯕ ꯃꯥꯏꯀꯩ ꯑꯗꯨꯗ ꯆꯨꯝꯗ꯭ꯔꯤꯡ ꯑꯗꯨꯃꯛ ꯆꯠꯂꯝꯃꯤ꯫ ꯇꯁꯦꯡꯅ ꯋꯥꯈꯜ ꯆꯣꯏꯕ ꯉꯥꯎꯕ ꯍꯥꯏꯕꯗꯨꯃꯗꯤ ꯅꯠꯇꯦ꯫ ꯂꯝꯍꯥꯡ ꯀꯌꯥ ꯐꯥꯎꯗꯨꯅ, ꯅꯥꯔꯛ ꯀꯌꯥ ꯐꯥꯎ ꯐꯥꯎꯗꯨꯅ ꯁꯨꯝ ꯂꯥꯛꯂꯝꯃꯤ꯫ ꯃꯍꯥꯛꯅ ꯁꯨꯝ ꯂꯥꯛꯄꯅ ꯆꯤꯡꯒꯤ ꯂꯝ ꯑꯃꯈꯛ ꯌꯧꯔꯝꯃꯤ꯫ ꯍꯥꯏꯔꯤꯕ ꯃꯐꯝ ꯑꯁꯤ ꯃꯥꯒꯤ ꯄꯨꯟꯁꯤꯗ ꯑꯃꯨꯛꯇ ꯍꯟꯅ ꯆꯠꯈꯤꯗ꯭ꯔꯤꯕ ꯂꯝꯕꯤ ꯑꯃꯅꯤ꯫ ꯑꯗꯨꯕꯨ ꯅꯣꯡꯃ ꯃꯍꯥꯛꯀꯤ ꯈꯣꯝꯂꯦꯟ ꯃꯪꯂꯥꯟꯗ ꯃꯆꯥꯅꯨꯄꯤ ꯂꯩꯁꯅꯥꯅ ꯃꯍꯥꯛꯀꯤ ꯈꯨꯖꯦꯡ ꯄꯥꯏꯗꯨꯅ ꯄꯨꯕꯤꯈꯤꯕ ꯂꯝꯕꯤ ꯑꯗꯨꯗꯅꯤ꯫ ꯃꯆꯥꯅꯨꯄꯤꯅ ꯂꯝꯕꯤ ꯑꯁꯤꯗ ꯅꯣꯡꯃꯗꯤ ꯁꯣꯏꯗꯅ ꯆꯠꯂꯈꯤꯒꯅꯤ ꯍꯥꯏꯈꯤꯕꯗꯨ ꯇꯁꯦꯡꯅ ꯆꯨꯝꯂꯔꯦ꯫ ꯂꯝꯕꯤ ꯑꯁꯤꯗ ꯃꯍꯥꯛ ꯉꯁꯤꯗꯤ ꯆꯠꯂꯔꯦ꯫ ꯃꯇꯝꯗꯨ ꯅꯣꯡꯉꯥꯜꯂꯝꯗꯥꯏꯒꯤ ꯃꯇꯝꯅꯤ꯫ ꯃꯦꯂꯩ ꯃꯍꯥꯛꯀꯤ ꯃꯄꯨꯛꯅꯤꯡ ꯑꯗꯨꯗ ꯃꯃꯥ ꯑꯃꯗꯤ ꯃꯅꯥꯎꯅꯨꯄꯤꯕꯨ ꯎꯅꯤꯡꯕꯅ ꯌꯥꯗ꯭ꯔꯦ꯫ ꯑꯍꯤꯡ ꯑꯗꯨꯃꯁꯨ ꯇꯨꯝꯕ ꯌꯥꯗ꯭ꯔꯗꯨꯅ ꯂꯩꯔꯛꯄꯅꯤ꯫ ꯃꯍꯥꯛꯅ ꯋꯥꯈꯜꯗ ꯈꯜꯂꯤ, ꯑꯩ ꯃꯐꯝ ꯑꯁꯤꯗ ꯑꯁꯨꯃꯛ ꯂꯩꯊꯕꯗ ꯆꯨꯝꯂꯔꯣꯏ꯫ ꯏꯕꯣꯛꯅꯗꯤ ꯃꯐꯝ ꯑꯗꯨꯗ ꯆꯠꯁꯤ ꯍꯥꯏꯕ ꯌꯥꯗ꯭ꯔꯦ꯫ ꯑꯗꯨꯕꯨ ꯑꯩꯒꯤ ꯊꯃꯣꯏ ꯑꯁꯤꯅꯗꯤ ꯏꯃꯥꯒ ꯏꯅꯥꯎꯅꯨꯄꯤꯒꯕꯨ ꯌꯥꯝꯅ ꯎꯅꯤꯡꯂꯤ꯫ ꯑꯁꯨꯛ ꯀꯨꯏꯕ ꯃꯇꯝꯁꯦ ꯏꯕꯣꯛꯅ ꯑꯩꯕꯨ ꯃꯐꯝ ꯑꯁꯤꯗ ꯆꯥꯎꯅꯕ ꯌꯣꯛꯄꯤꯔꯛꯄꯅꯤ꯫ ꯑꯗꯨꯕꯨ ꯏꯕꯣꯛ, ꯑꯩꯗꯤ ꯏꯃꯥꯒꯤ ꯈꯣꯡꯒꯨꯜ ꯂꯤꯈ꯭ꯔꯒꯦ꯫ ꯏꯕꯣꯛ, ꯅꯪ ꯅꯁꯨ ꯑꯩꯕꯨꯗꯤ ꯋꯥꯔꯧꯒꯅꯨꯀꯣ꯫ ꯏꯕꯣꯛꯄꯨ ꯊꯥꯗꯣꯛꯇꯨꯅ ꯏꯃꯥꯒꯤ ꯅꯥꯛꯇ ꯑꯩ ꯆꯠꯈ꯭ꯔꯒꯦ꯫" ꯑꯁꯨꯝꯅ ꯈꯜꯂꯗꯨꯅ ꯃꯍꯥꯛ ꯐꯃꯨꯡ ꯑꯗꯨꯗꯒꯤ ꯍꯧꯒꯠꯂꯛꯂꯦ, ꯑꯗꯨꯒ ꯌꯨꯝ ꯑꯗꯨꯗꯒꯤ ꯇꯞꯅ ꯃꯍꯥꯛ ꯊꯣꯛꯂꯛꯂꯦ꯫ ꯆꯤꯡꯒꯤ ꯂꯝꯕꯤꯗꯨꯗ ꯃꯍꯥꯛ ꯑꯁꯨꯝ ꯂꯥꯛꯏ꯫ ꯅꯣꯡꯗꯤ ꯈꯔ ꯈꯔ ꯉꯥꯜꯂꯦꯁꯦ꯫ ꯑꯩꯅ ꯏꯃꯥꯕꯨ ꯊꯤꯒꯅꯤ ꯍꯥꯏꯅ ꯊꯣꯛꯂꯛꯂꯤꯕꯁꯤꯕꯨ ꯀꯔꯝꯅꯅꯣ? ꯑꯩꯅ ꯃꯁꯛ ꯈꯪꯕꯁꯨ ꯅꯠꯇꯦ꯫ ꯂꯨꯗꯧꯔꯤꯗ ꯋꯥꯐꯝ ꯑꯁꯦ꯫ ꯃꯈꯥ ꯇꯥꯅ ꯃꯍꯥꯛ ꯂꯝꯕꯤ ꯑꯗꯨꯗ ꯆꯠꯂꯤ꯫ ꯃꯍꯥꯛꯅ ꯁꯨꯝ ꯂꯥꯛꯄꯅ ꯂꯝꯕꯤ ꯑꯗꯨꯗ ꯃꯁꯝ ꯃꯅꯥ ꯏꯐꯥ ꯐꯥꯔꯕꯤ ꯅꯨꯄꯤ ꯑꯃꯅ ꯂꯥꯛꯂꯤꯕꯗꯨ ꯎꯔꯝꯃꯤ꯫ ꯃꯗꯨꯕꯨ ꯎꯕꯗ ꯃꯍꯥꯛꯅ ꯈꯜꯂꯤ, "ꯑꯉꯥꯎꯕꯤ ꯑꯣꯏꯔ ꯃꯥꯜꯂꯦꯅꯦ, ꯅꯍꯥꯟ ꯃꯈꯩꯁꯨ ꯎꯗꯦ꯫ ꯅꯨꯡꯉꯥꯏꯇꯦꯅꯦ ꯃꯇꯧ ꯑꯁꯦ꯫" ꯅꯨꯄꯤ ꯑꯗꯨꯗ ꯍꯥꯟꯅ ꯌꯦꯡꯂꯝꯗ ꯃꯍꯥꯛ ꯑꯗꯨꯃꯛ ꯆꯨꯝꯗ꯭ꯔꯤꯡ ꯆꯠꯈ꯭ꯔꯤ꯫ ꯀꯕꯣꯛꯂꯩ ꯃꯈꯣꯡ ꯑꯗꯨꯅ ꯈꯣꯡꯐꯝ ꯆꯥꯍꯧꯗ꯭ꯔꯗꯨꯅ ꯈꯔ ꯀꯨꯠꯄ ꯃꯐꯝ ꯑꯃꯗ ꯍꯦꯛ ꯅꯦꯠꯂꯨꯔꯝꯃꯤ꯫ ꯃꯗꯨꯗ ꯂꯩꯃꯥꯏ ꯑꯗꯨꯗ ꯃꯍꯥꯛ ꯇꯨꯁꯤꯜꯂꯤ, ꯃꯈꯣꯜ ꯊꯣꯛꯅ ꯂꯥꯎꯏ꯫ ꯇꯨꯡ ꯑꯣꯟꯊꯣꯛꯇꯨꯅ ꯆꯠꯂꯝꯕ ꯃꯦꯂꯩꯗꯨ ꯅꯨꯄꯤ ꯑꯗꯨꯒꯤ ꯈꯣꯟꯖꯦꯜ ꯑꯗꯨꯗ, "ꯍꯩꯃꯥ, ꯇꯨꯈ꯭ꯔ ꯃꯥꯜꯂꯤꯅꯦ꯫" ꯑꯁꯤ ꯍꯥꯏꯗꯨꯅ ꯆꯪꯁꯤꯟꯗꯨꯅ ꯅꯨꯄꯤꯗꯨꯕꯨ ꯍꯧꯒꯠꯄꯤ꯫ "ꯌꯦꯡꯂꯒ ꯐꯖꯅ ꯆꯠꯄ ꯌꯥꯗꯕ꯭ꯔꯣ? ꯁꯦ, ꯇꯨꯁꯤꯜꯂꯤꯅꯦ꯫ ꯁꯦ, ꯑꯩ ꯍꯧꯒꯠꯄꯤꯒꯦ꯫ ꯇꯞꯅ ꯍꯧꯒꯠꯁꯤ꯫" ꯀꯕꯣꯛꯂꯩ ꯃꯃꯤꯠ ꯑꯗꯨꯅ ꯅꯨꯄꯤ ꯑꯗꯨꯗ ꯍꯥꯏꯐꯦꯠ ꯌꯦꯡꯂꯨꯔꯝꯃꯤ꯫ ꯃꯗꯨꯗ ꯑꯍꯥꯟꯕ ꯌꯦꯡꯕ ꯃꯤꯐꯝ ꯑꯗꯨꯗ ꯅꯨꯄꯤꯗꯨꯒꯤ ꯁꯛꯇꯝꯅ ꯃꯍꯥꯛꯀꯤ ꯂꯥꯏꯑꯣꯏꯈ꯭ꯔꯕ ꯃꯆꯥꯅꯨꯄꯤ ꯂꯩꯁꯅꯥꯒ ꯃꯁꯛ ꯆꯞ ꯃꯥꯟꯅꯗꯨꯅ ꯂꯩꯔꯝꯕ ꯑꯗꯨ ꯃꯍꯥꯛꯇꯤ ꯄꯨꯡꯉꯛ ꯉꯛꯈ꯭ꯔꯦ꯫ ꯃꯆꯤꯜ ꯑꯗꯨꯗ ꯍꯥꯏꯗꯣꯛꯈ꯭ꯔꯤ, "ꯂꯩꯁꯅꯥ, ꯏꯃꯥꯒꯤ ꯂꯩꯁꯅꯥ꯫ ꯑꯩꯗꯤ ꯂꯩꯁꯅꯥ ꯅꯠꯇꯤꯌꯦ, ꯑꯩꯗꯤ ꯃꯦꯂꯩꯅꯦ꯫ ꯑꯩꯗꯤ ꯏꯃꯥꯁꯦ ꯋꯥꯈꯜ ꯆꯣꯏꯔꯕꯤ ꯅꯨꯄꯤ ꯑꯃ ꯑꯣꯏꯅ ꯃꯥꯜꯂꯨꯔꯦ, ꯑꯗꯨꯒ ꯅꯠꯂꯝꯗ꯭ꯔꯦ꯫ ꯏꯕꯦꯝꯃ, ꯅꯪꯁꯦ ꯑꯩꯒꯤ ꯂꯥꯏꯑꯣꯏꯈ꯭ꯔꯕ ꯏꯆꯥ ꯂꯩꯁꯅꯥꯒ ꯃꯁꯛ ꯆꯞ ꯃꯥꯟꯅꯩ꯫ ꯏꯆꯥ ꯀꯥꯏꯅꯕꯒꯤ ꯃꯩꯆꯥꯛꯅ ꯑꯩꯁꯦ ꯑꯉꯥꯎꯕꯤ ꯑꯃꯒꯨꯝꯅ ꯑꯣꯏꯕꯅꯦ, ꯑꯉꯥꯎꯕꯤꯒꯨꯝꯅ꯫" "ꯏꯃꯥ, ꯀꯞꯂꯕ꯭ꯔꯣ? ꯁꯦ, ꯀꯞꯀꯅꯨ꯫ ꯏꯃꯥꯅ ꯆꯠꯂꯤꯕꯁꯤꯕꯨ ꯃꯐꯝ ꯀꯩꯗꯅꯣ?" ꯈꯪꯗꯦ, ꯏꯈꯣꯡ ꯑꯁꯤꯅ ꯊꯥꯡꯕ ꯃꯥꯏꯀꯩꯗꯅꯤ ꯑꯩꯅ ꯆꯠꯂꯤꯕꯁꯦ꯫ ꯁꯤ, ꯍꯧꯒꯠꯄꯤꯔꯣ, ꯑꯩꯁꯨ ꯊꯕꯛ ꯑꯃ ꯆꯠꯄꯅꯤ, ꯊꯦꯡꯈ꯭ꯔꯅꯤ꯫" ꯑꯁꯤ ꯍꯥꯏꯗꯨꯅ ꯍꯧꯒꯠꯄꯤ ꯀꯕꯣꯛꯂꯩ ꯂꯦꯞꯇꯨꯅ ꯂꯩ꯫ ꯃꯦꯂꯩꯅ ꯃꯃꯥꯏ ꯑꯣꯟꯊꯣꯛꯇꯨꯅ ꯆꯠꯄ ꯍꯧꯏ꯫ ꯇꯥꯟꯖꯥ ꯑꯁꯤꯗ ꯃꯇꯨꯡꯗꯒꯤ ꯂꯩꯃꯍꯜꯅ ꯑꯁꯨꯝꯅ ꯍꯥꯏꯔꯛꯏ, "ꯏꯕꯣꯛꯀꯤ ꯃꯦꯂꯩ, ꯅꯪꯕꯨ ꯅꯃꯥꯕꯨ ꯊꯥꯗꯣꯛꯇꯨꯅ ꯆꯠꯀꯦ ꯍꯥꯏꯔꯕ꯭ꯔꯅꯦ?" ꯋꯥꯐꯝ ꯑꯁꯤꯗ ꯃꯦꯂꯩ ꯊꯪꯂꯝꯕ ꯃꯈꯣꯡꯗꯨ ꯆꯞ ꯂꯦꯞꯄꯤ, ꯃꯃꯥꯏꯗꯨ ꯁꯠ ꯑꯣꯟꯊꯣꯔꯛꯏ꯫ ꯃꯕꯣꯛꯅ ꯂꯦꯞꯇꯨꯅ ꯂꯩꯔꯝꯕꯗꯨꯕꯨ ꯎꯔꯦ ꯂꯩꯃꯍꯜꯅ꯫ "ꯅꯪꯅ ꯅꯃꯥꯒꯤ ꯈꯣꯡꯒꯨꯜ ꯂꯤꯈꯤꯒꯅꯤ ꯍꯥꯏꯕ ꯑꯩꯁꯨ ꯈꯪꯏ꯫ ꯑꯩꯅ ꯅꯪꯕꯨ ꯇꯥꯟꯅꯔꯛꯄꯅꯤ꯫ ꯑꯗꯨꯕꯨ ꯃꯐꯝ ꯑꯁꯤꯗ ꯅꯃꯥ ꯅꯆꯥ ꯑꯅꯤꯗꯤ ꯊꯦꯡꯅꯔꯝꯂꯕ ꯑꯣꯏꯔꯦꯀꯣ?" "ꯏꯕꯣꯛ, ꯏꯕꯣꯛꯅ ꯍꯥꯏꯔꯤꯕ ꯋꯥꯐꯝ ꯑꯗꯨꯕꯨ ꯀꯔꯤꯅꯣ?" ꯀꯕꯣꯛꯂꯩꯁꯨ ꯏꯉꯛ ꯉꯛꯅ, "ꯏꯃꯥ ꯂꯩꯃꯍꯜ, ꯃꯐꯝ ꯑꯁꯤꯗ ꯃꯇꯧ ꯀꯔꯝꯅ?" "ꯀꯕꯣꯛꯂꯩ, ꯅꯪ ꯑꯩꯕꯨ ꯋꯥꯔꯧꯒꯅꯨꯀꯣ꯫ ꯅꯪꯒꯤ ꯐꯤꯖꯤꯒꯤ ꯃꯅꯤ ꯑꯁꯦ ꯑꯩꯅ ꯍꯨꯔꯥꯟꯈꯤꯕꯅꯤ꯫ ꯉꯁꯤꯗꯤ ꯑꯩꯒꯤ ꯐꯤꯖꯤꯗꯒꯤ ꯅꯥꯟꯊꯣꯛꯇꯨꯅ ꯆꯠꯈ꯭ꯔꯦ꯫ ꯏꯃꯥ, ꯑꯩꯒꯤ ꯂꯥꯏꯑꯣꯏꯈ꯭ꯔꯕꯤ ꯏꯆꯥ ꯂꯩꯁꯅꯥꯒ ꯃꯁꯛ ꯆꯞ ꯃꯥꯟꯅꯕꯤ ꯏꯆꯥ ꯑꯁꯤꯕꯨ ꯀꯅꯥꯅꯣ? ꯃꯍꯥꯛꯄꯨ ꯑꯍꯥꯟꯕ ꯎꯕ ꯃꯤꯀꯨꯞꯇ ꯑꯩꯒꯤ ꯊꯃꯣꯏꯗ ꯐꯥꯎꯔꯤꯕꯁꯤꯡ ꯑꯁꯤꯕꯨ ꯀꯔꯤꯅꯣ? ꯏꯆꯦ, ꯑꯁꯦꯡꯕꯗꯣ ꯑꯃꯨꯛꯇ ꯍꯥꯏꯕꯤꯌꯨ꯫" ꯂꯩꯃꯍꯜ ꯂꯣꯠꯁꯤꯟꯗꯨꯅ ꯊꯝꯕ ꯌꯥꯔꯣꯏꯗꯕ ꯋꯥꯐꯝ ꯑꯗꯨꯕꯨ ꯂꯣꯏꯅ ꯂꯤꯔꯝꯃꯤ꯫ ꯋꯥꯔꯤ ꯑꯗꯨꯕꯨ ꯇꯥꯕꯗ ꯀꯕꯣꯛꯂꯩ ꯀꯞꯆꯩ꯫ ꯃꯥꯡꯗ ꯂꯦꯞꯂꯤꯕ ꯅꯨꯄꯤ ꯑꯗꯨ ꯃꯍꯥꯛꯀꯤ ꯃꯆꯥꯅꯤ ꯍꯥꯏꯕ ꯈꯪꯖꯔꯦ꯫ "ꯏꯃꯥꯒꯤ ꯏꯕꯦꯝꯃ, ꯂꯥꯎ, ꯏꯃꯥꯒꯤ ꯏꯊꯥꯅꯨꯡꯗ ꯏꯆꯥꯕꯨ ꯆꯦꯠꯅ ꯑꯃꯨꯛꯇ ꯀꯣꯟꯒꯦ꯫ ꯏꯃꯥ!" ꯑꯁꯤ ꯍꯥꯏꯗꯨꯅ ꯃꯃꯥ ꯃꯆꯥ ꯑꯅꯤꯗꯨ ꯅꯨꯡꯁꯤꯅ ꯀꯣꯟꯗꯨꯅ ꯀꯞꯃꯤꯟꯅꯩ꯫ ꯂꯩꯃꯍꯜꯅ, "ꯅꯃꯥ ꯅꯆꯥ ꯑꯅꯤꯒꯤ ꯃꯐꯝꯗ ꯑꯩ ꯇꯁꯦꯡꯅ ꯂꯥꯟꯈ꯭ꯔꯦ꯫ ꯑꯩꯒꯤ ꯉꯥꯛꯄꯤꯐꯝ ꯊꯣꯛꯇ꯭ꯔꯕ ꯏꯔꯥꯜ ꯑꯁꯤꯕꯨ ꯅꯃꯥ ꯅꯆꯥꯅ ꯑꯃꯨꯛꯇ ꯉꯥꯛꯄꯤꯌꯨ꯫" "ꯏꯃꯥ, ꯑꯗꯨꯝꯅ ꯍꯥꯏꯍꯩꯗꯦ꯫ ꯉꯁꯤꯗꯤ ꯅꯃꯥ ꯅꯆꯥ ꯑꯅꯤꯒꯤ ꯑꯋꯥꯕꯒꯤ ꯃꯇꯝ ꯂꯣꯏꯔꯦ꯫ ꯏꯁꯨ ꯃꯦꯂꯩ, ꯅꯪꯅ ꯌꯥꯝꯅ ꯎꯅꯤꯡꯉꯤ ꯍꯥꯏꯕ ꯅꯪꯕꯨ ꯄꯣꯛꯄꯤ ꯄꯂꯦꯝ ꯁꯤꯗ ꯂꯩꯔꯦ꯫ ꯅꯃꯥꯒꯤ ꯃꯇꯨꯡ ꯏꯟꯗꯨꯅ ꯅꯪ ꯆꯠꯈ꯭ꯔꯣꯀꯣ꯫ ꯀꯕꯣꯛꯂꯩ, ꯅꯆꯥꯅꯨꯄꯤ ꯑꯁꯤꯕꯨ ꯄꯨꯗꯨꯅ ꯅꯪ ꯆꯠꯈ꯭ꯔꯣ꯫ ꯑꯩꯗꯤ ꯆꯤꯡꯒꯤ ꯈꯨꯜ ꯑꯁꯤꯗ ꯑꯁꯨꯃꯛ ꯂꯩꯍꯧꯔꯒꯦ꯫" ꯑꯁꯨꯝꯅ ꯍꯥꯏꯔꯝꯗꯨꯅ ꯀꯞꯅ ꯀꯞꯅ ꯃꯃꯥꯏꯗꯨ ꯑꯣꯟꯊꯣꯛꯇꯨꯅ ꯆꯨꯝꯗ꯭ꯔꯤꯡ ꯆꯠꯈꯤꯔꯝꯃꯤ ꯃꯦꯂꯩ꯫ ꯃꯄꯨꯛꯅꯤꯡ ꯑꯗꯨ ꯌꯥꯝꯅ ꯍꯔꯥꯎꯖꯩ꯫ ꯏꯃꯥ, ꯏꯃꯥ, ꯅꯆꯥ ꯑꯩꯒꯤ ꯊꯃꯣꯏꯁꯦ ꯉꯁꯤꯗꯤ ꯌꯥꯝꯅ ꯍꯔꯥꯎꯏ꯫ ꯑꯩꯒꯤ ꯃꯪꯂꯥꯟꯗ ꯇꯣꯏꯅ ꯁꯤꯡꯉꯦꯜ ꯃꯦꯂꯩ ꯂꯩꯁꯅꯥ ꯎꯕꯗꯤ ꯃꯍꯥꯛꯅ ꯏꯐꯝꯗ ꯆꯜꯂꯝꯂꯤꯕ ꯄꯥꯎꯈꯨꯝꯗꯤ ꯑꯁꯤ ꯑꯣꯏꯔꯕꯀꯣ? ꯏꯃꯥꯒꯤ ꯃꯦꯂꯩ, ꯏꯆꯥꯕꯨ ꯅꯨꯃꯤꯠ ꯊꯥꯒꯨꯝꯅ ꯄꯦꯟꯅ ꯌꯦꯡꯖꯒꯦꯀꯣ꯫ ꯀꯕꯣꯛꯂꯩꯅ ꯃꯆꯥꯅꯨꯄꯤ ꯃꯦꯂꯩꯕꯨ ꯄꯨꯗꯨꯅ ꯃꯐꯝ ꯑꯗꯨꯗꯒꯤ ꯃꯌꯨꯝ ꯇꯝꯅ ꯆꯠꯈꯤꯔꯝꯃꯤ꯫